ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣ꯫ 이보성나 너 아무도 ꯂꯧꯗꯦ 샤라 너희나 탁비브로 미기 이문기 와리다 너희나 그 튕질럭박이 दरकार तादे है 너희나가 하이라가 아이나가 헥다 누피가 TV도 만브로 누시가자네 이 누피도 마기 mahut sinaba nupi amata pokti maitra baksida ibesana haima nangi phanaba haibibane yadraga to una nasa nupido nangna saunaba yokpa ngamdawri bro ngamniye noina wabiyo haidiye aige isabo aini yoktradi no yoke hairo laibina hai iboso angawbu maliko law khongdanaga taw nangi khalaga haibibani yadraga to una natene noina sokramna migi imung thugai bu pamisi kaigino aina thiro hena thirine noi kedoge habno ha noina hairaga aina hekta thiradraba isa nupi po o kedoroge mapa aina ket lawna yoke mama leba noina yokpa nasa dun hendau nate ibesana nasa napi do mayum panthokraga nangbu kanana yingsin bidawrige kaino ne angawbo sibo isa nupi gi awun minai oina undawri aidi noi kedoge haino laibina maida tanjai da onsinnabaga chasi ise kanade ibozau mathau ama oina makhwanga do melaga nupi sing adu da amu onsindana haire natene aina haidi pakra oiriba sibu itom taraba laibina o le hawro yare nanga onjina ningdiye nupi maraya ma heli o ha yo kanana no wa hawdok pirakhibadubo ha aidi yamna onsinna ninge he o boningi hai ibozau nang nupani ko nupana bo adum na kanana tawnage nupi hek maladana ho aikhoi dine nupa nupi animak oijabado itu letrasu itu gi mahut sinjariye na thau kai lege ibesana as laibiya sasikana di lai ma hinadi awaiba nupane na chapigro ai ni hena hinade manam inak nam thiradana laibina kaina ma haisibo as ai tasarage da asi haiduna laibi amade ibesa makhoi ani chatkre das sakta se nushiroktab moinage henjanbi yadoba ibo saunate asi haiduna changlakpada phi saduna lairiba tanawbina taraduna kari amu tawrage paba nupi thiro yeibo nati nupi thiraga charoi oiramadi yumse kangkhong chahenge hairaba moigido is kanano haireido makhajai do khupaksina on dana thagine yar thauron aina naigraban matungda hairadi aingonda hairo masamda khudang yetlaga haige ado chak loirabo nangbo sakta thi singduga launarubagi chaka se khaklam lamak padawun tawi loirabane chatho asira paba charsi lambana loir ado paba thabak chakkhraga thengna halakpado ayam nungaite ko itomta leibanina mamsilakpada yam kijayeba ai su khallibani lambi se sangbanina nganna hange khalasu hekta thingtoki पाबसु नतोमदा थनंबसे नुंगाइबा नतेनि सिगी खलुरदी पाबसे नमा तो नम हेक्ता येंगनिंगक्पा तानिंगदेको पाबा नंग बहुजिता मीगा खनरगा चंगाइबा नत्रो मीना नपि थियो हाइरेना पाबदी थिनिंग लेरमी बोइरे थिनिंग बना तेन हे नंगी खलगा थिनिंग वे वानी यारे आई कैसु खनबीद्रे नपीगा मता थिबिरकन अदो हयेंग लंग लेबा अमता चटमिनौसि पाबा थबक चट्रिकांदा ngana chak thong do dudi halakpada thaba amuk thengni asamna mapa masa awa nungai wa kaya tanaduna namit aduma su haukhri nonga laduna tanobina imung mangol sit chengladuna lamtairi ibo zauna uram sumjit ama paiduna sumang amadi leirak aduwai sili mapa masa khak leibada yam nungsinana leibani mapa oiba masu achagi thabak tamateng adumak pangbi nupi gi thabak nupa gi thabak khaide ibema duk thongoi paba na katlage nang chak thongro thengkini hoi paba ado lining thona areiba da khuram dawni ko paba gi hauna bi lining thau thaba loiraga korau han bana areiba da khuram badu tawnu ko is manam taksile paba di adum tawri dudi tawri nangi chak tu dum thongro thengkhrani asunna tanawbi chak loiraduna mapa masa chak sa thok minare paba loirabo lore chanabu tawsi thengkini
ꯑꯁꯨꯝꯅ ꯃꯄꯥ ꯃꯆꯥ ꯍꯔꯥꯎ ꯍꯔꯥꯎ ꯀꯩꯊꯦꯜ ꯇꯝꯅ ꯂꯥꯛꯏ ꯂꯥꯛꯄꯒꯤ ꯂꯝꯕꯤꯗ ꯀꯦꯡꯕ ꯍꯣꯏꯁꯨ ꯂꯩꯔꯝꯃꯤ ꯀꯦꯡꯕ ꯇꯅꯧꯕꯤꯒꯤ ꯃꯄꯥ ꯃꯆꯥ ꯎꯕꯗ ꯑꯣꯟꯁꯤꯟꯗꯨꯅ ꯍꯥꯏꯔꯛꯏ ꯇꯅꯧꯕꯤ ꯌꯥꯝ ꯐꯖꯩꯀꯣ ꯅꯪꯁꯦ ꯅꯣꯡꯃ ꯅꯣꯡꯃꯒꯤ ꯁꯨꯝ ꯐꯖꯈꯠꯂꯦ ꯂꯥꯞꯅꯒ ꯊꯝꯗꯧꯕ ꯄꯥꯈꯠꯂꯦꯀꯣ ꯂꯋꯥꯏ ꯃꯆꯥ ꯀꯩꯅꯣ ꯅꯪ ꯉꯥꯡꯉꯤꯗꯣ ꯑꯩꯁꯦ ꯀꯩ ꯑꯣꯏꯅ ꯎꯏ ꯈꯨꯔꯥ ꯅꯪꯁꯨ ꯌꯥꯎꯔꯛꯏꯕꯣꯏꯔꯦ ꯎꯔꯨꯗ꯭ꯔꯦꯍꯦ ꯁꯥꯎ ꯌꯥꯗꯦ ꯅꯆꯥꯅꯨꯄꯤꯒꯤ ꯐꯖꯕꯁꯦ ꯎꯕꯗ ꯈꯨꯔꯥꯒꯁꯦ ꯃꯤ ꯑꯣꯏꯅ ꯎꯔꯨꯗ꯭ꯔꯦꯍꯦ ꯍꯣꯏꯅꯦ ꯎꯔꯣꯏꯅꯦ ꯑꯗꯣ ꯅꯣꯏꯒꯤ ꯀꯨꯜꯂꯕꯇꯤꯗꯣ ꯑꯩꯉꯣꯟꯗ ꯂꯩꯔꯒꯦꯅ ꯀꯣꯏꯇꯥꯟ ꯇꯥꯟꯅꯗꯅ ꯑꯃꯨꯛ ꯇꯣꯏꯕ ꯃꯤꯃꯥꯡ ꯄꯨꯃꯥꯡ ꯅꯥꯏꯗ꯭ꯔꯦ ꯑꯩꯗꯤ ꯅꯨꯄꯤ ꯊꯤꯒꯦ ꯈꯟꯗ꯭ꯔꯦ ꯅꯪ ꯊꯦꯡꯅꯕꯁꯦ ꯌꯥꯝ ꯅꯨꯡꯉꯥꯏꯔꯦ ꯅꯣꯏ ꯏꯃꯥꯗꯅꯦ ꯑꯗꯨꯃꯥꯏꯅ ꯇꯧꯗꯅꯕ ꯑꯃꯨꯛꯇ ꯍꯥꯏꯌꯨ ꯍꯦꯔ ꯈꯨꯔꯥ ꯑꯍꯜ ꯑꯣꯏꯔꯁꯨ ꯈꯨꯠ ꯌꯥꯎꯅꯔꯛꯀꯅꯤꯀꯣ ꯀꯔꯤ ꯀꯥꯏꯔꯒꯦꯅꯦ ꯑꯩꯅ ꯍꯥꯏꯁꯤꯕꯣ ꯈꯨꯔꯥꯒꯤꯗꯣ ꯃꯤ ꯎꯁꯤꯠꯇ꯭ꯔꯤꯔꯣ ꯅꯪꯒꯤꯗꯨꯗꯤ ꯎꯁꯤꯠꯂꯤꯔꯥ ꯅꯆꯥꯅꯨꯄꯤꯁꯦ ꯂꯩꯁꯥꯕꯤꯅꯦꯅ ꯂꯛꯅꯕꯤꯕꯅꯤ ꯑꯗꯨꯒ ꯏꯃꯥꯒꯤ ꯋꯥꯔꯤ ꯄꯨꯁꯤꯜꯂꯛꯏꯗꯨ ꯀꯩꯒꯤꯅꯣ 이마는 이마기 ꯊꯣꯛꯄꯅꯦ ꯅꯣꯏ ꯊꯣꯛꯄ ꯉꯥꯡꯅꯖꯧ ꯑꯩꯉꯣꯟꯗ ꯍꯥꯏꯔꯒ ꯐꯒꯗ꯭ꯔꯣ ꯅꯣꯏ 이마기 ꯂꯝꯆꯠ ꯅꯪ ꯐꯖꯅ ꯈꯪꯉꯤ ꯁꯤꯅꯤꯅꯦ ꯑꯗꯨꯗꯤ ꯂꯝꯆꯠ ꯑꯗꯨ ꯑꯗꯥꯗꯤ ꯀꯩꯅꯣ ꯍꯥ 마ꯁꯨ 누파 꼬이르가 셀 딴저리니 아도 낭나 우스는버기 게임 마통 따게 이마이 비에마 뭐이기 시디 까이누엄니 이베마 짤라시 탱키니 이보성 마사기 마쿠도 빠이두나 찡두나 라이 다나비 낭 잭실로에 미역시 다바다우노 나삐니 하이드나 까렘나리도 낭기 나사나 셀레이트로 빠바나 라와이 미사 하이도 핵좀미 낭기 마탐 라키니드나 이보성나 라와이 마사 마판 토가누고 아따가 폭너르까누 ꯑꯁꯤ ꯍꯥꯏꯗꯨꯅ ꯂꯥꯛꯏ ꯇꯅꯧꯕꯤꯅ ꯄꯥꯕ ꯑꯩ ꯌꯥꯝꯅ ꯁꯥꯎꯅꯤꯡꯉꯤꯗ ꯃꯤꯁꯤꯡꯁꯦ ꯏꯄꯥ ꯏꯆꯥꯈꯛ ꯂꯩꯌꯦꯅ ꯎꯁꯤꯠꯇꯕ ꯑꯃ ꯌꯥꯎꯔꯤ ꯀꯩꯁꯨ ꯈꯜꯂꯨꯅꯨ ꯏꯆꯥꯁꯤꯗꯤ ꯄꯥꯕꯁꯨ ꯄꯥꯡꯒꯜ ꯃꯌꯦꯡ ꯇꯥꯗ꯭ꯔꯤꯅꯦ ꯅꯪꯅ ꯀꯩꯒꯤ ꯋꯥꯖꯔꯨꯅꯤ ꯍꯥꯏꯒꯦ ꯏꯆꯥꯒꯤ ꯄꯥꯕ ꯂꯩꯁꯤꯗꯤ ꯑꯗꯣ ꯄꯥꯕ ꯅꯪ ꯉꯁꯥꯏ ꯍꯥꯏꯗꯣ ꯀꯩꯅꯣ ꯑꯁꯦꯡꯕꯩ ꯏꯅꯦ ꯀꯨꯜꯂꯄꯇꯤꯅ ꯄꯥꯕꯗ ꯏꯔꯥꯡ ꯇꯧꯔꯛꯏꯔꯣ ꯀꯗꯥꯏꯗꯒꯤꯅꯣꯗ ꯍꯧꯔꯛꯇꯦ ꯑꯗꯨ ꯍꯥꯏꯔꯒ ꯑꯩ ꯀꯩꯅꯣꯝꯃ ꯍꯥꯏꯒꯦ ꯇꯧꯔꯝꯃꯤꯅꯤ ꯅꯠꯇꯦ ꯃꯣꯏꯒꯤ ꯃꯃꯥ ꯀꯨꯜꯂꯕꯇꯤꯗꯨꯕꯨ ꯅꯨꯄꯥꯒ ꯀꯣꯏꯕꯖꯥꯠꯂ ꯂꯋꯥꯏ ꯃꯆꯥꯗꯨꯅ ꯉꯥꯡꯉꯤꯗꯨꯕ ꯑꯩꯅ ꯑꯣꯏꯗ ꯄꯥꯗ ꯄꯪꯍꯩ ꯍꯩꯖꯤꯜꯂꯒ ꯃꯥꯅ ꯑꯁꯦꯡꯕ ꯂꯣꯏꯅ ꯍꯥꯏꯗꯣꯔꯛꯏꯃꯤ ꯑꯁꯦꯡꯕ ꯍꯅꯨꯕꯤ ꯃꯥꯅ ꯅꯨꯄꯥꯒ ꯀꯣꯏ ꯍꯥꯏꯗꯨꯕꯨ ꯀꯅꯥꯅꯕꯨ ꯄꯥꯝꯕꯤꯔꯝꯗꯣꯏꯅꯣ ꯒ꯭ꯌꯥꯟꯒ ꯇꯥꯕꯖꯥꯠ ꯅꯠꯇꯦꯗ ꯃꯇꯥꯡꯗꯨꯗ ꯄꯥꯔꯤ ꯂꯝꯕꯤꯒꯤ ꯃꯇꯥꯏꯗ ꯏ ꯐꯥꯟꯗꯨꯅ ꯂꯩꯔꯝꯃꯤ ꯏꯕꯣꯆꯧ ꯄꯥꯔꯤ ꯎꯕꯗ ꯃꯆꯥꯗ ꯇꯞꯅ ꯍꯥꯏꯔꯛꯏ ꯏꯕꯦꯝꯃ ꯑꯁꯤꯒꯤ ꯄꯥꯔꯤꯁꯦ ꯃꯥꯅ ꯅꯪ ꯄꯥꯝꯕꯅꯤ ꯅꯪ ꯈꯪꯕ꯭ꯔꯥ ꯀꯩꯅꯣ ꯍꯥꯏꯁꯤꯕꯣ ꯄꯥꯝꯃꯝꯃꯣꯏꯍꯦ ꯑꯩꯉꯣꯟꯗ ꯍꯥꯏꯁꯨ ꯍꯥꯏꯔꯛꯇꯅ ꯅꯪꯉꯣꯟꯗ ꯍꯥꯏꯔꯛꯇꯕꯩ ꯋꯥꯅꯤ ꯑꯩꯗꯤ ꯈꯪꯉꯦꯃꯤ ꯅꯍꯥꯟꯃꯨꯛ ꯁꯂꯥꯏꯒ ꯈꯣꯏꯔꯥꯕꯒ ꯃꯣꯏ ꯑꯍꯨꯝ ꯂꯝꯕꯤꯗ ꯁꯨꯝ ꯆꯠꯆꯕ ꯑꯗ ꯑꯩꯅ ꯃꯇꯨꯡꯗ ꯆꯠꯄꯒꯤ ꯃꯇꯥꯡ ꯍꯦꯛ ꯊꯣꯛꯎꯔꯦ ꯃꯣꯏ ꯑꯍꯨꯝꯅ ꯁꯥꯟꯅꯔꯝꯃꯤꯕ ꯋꯥꯔꯤꯗꯨꯅ ꯍꯦꯛ ꯅꯪ ꯄꯥꯝꯃꯦ ꯍꯥꯏꯅꯕꯒꯤ ꯋꯥꯔꯤ ꯑꯣꯏꯔꯝꯃꯕ ꯑꯗ ꯑꯩꯁꯨ ꯋꯥꯔꯤꯗꯣ ꯇꯥꯕ ꯅꯨꯡꯉꯥꯏꯌꯦꯅ ꯈꯔ ꯀꯨꯏꯅ ꯇꯥꯕ ꯌꯥꯅꯕ ꯍꯥꯏꯗꯅ ꯑꯩꯒꯤ ꯃꯈꯣꯜ ꯊꯣꯛꯍꯟꯗꯕꯤ ꯂꯣꯟꯅ ꯆꯠꯄ ꯈꯨꯆꯠꯇꯣ ꯇꯧꯕꯅꯦꯃꯤ ꯑꯗꯨꯗ ꯈꯪꯍꯧꯔꯤꯅꯦꯃꯤ ꯑꯗꯨꯗꯤ ꯄꯥꯕꯅ ꯋꯥꯔꯤꯗꯣ ꯇꯥꯈ꯭ꯔꯦ ꯍꯥꯏꯕꯁꯦ ꯃꯣꯏꯅ ꯈꯪꯍꯧꯕ꯭ꯔꯣ ꯈꯪꯍꯧꯔꯦꯗꯅ ꯃꯣꯏꯁꯨ ꯃꯤ ꯑꯃ ꯂꯥꯛꯑꯦ ꯍꯥꯏꯕꯁꯦ ꯈꯪꯕꯖꯥꯠꯅꯤ ꯑꯗꯨꯗ ꯑꯣꯟꯊꯣꯔꯛꯄ ꯑꯁ ꯏꯃꯥ ꯏꯄꯦꯝꯃ ꯑꯃꯨꯛ ꯇꯣꯏꯕ ꯈꯪꯄ꯭ꯔꯦꯛ ꯈꯪꯗꯅ 마수 ꯑꯩꯁꯨ ꯇꯨꯒꯦ ꯐꯥꯎꯕ ꯇꯧꯏ ꯑꯩꯗꯤ ꯉꯥꯏꯍꯥꯛꯇꯨꯗ ꯃꯥꯏꯒꯁꯦ ꯊꯝꯐꯝ ꯈꯪꯗꯦ 마수 ꯃꯃꯥꯏꯒꯗꯣ ꯀꯣꯏꯔꯩ ꯂꯩꯗꯅ ꯈꯥꯡꯉꯤꯕꯅꯤꯅꯦ ꯉꯥꯏꯈꯣ ꯑꯩ ꯈꯥꯏꯒꯦ ꯌꯦꯡꯉꯨ ꯑꯁ ꯋꯥꯊꯤ ꯇꯧꯅꯨꯀꯣ ꯄꯥꯕ ꯋꯥꯊꯤ ꯅꯠꯇꯦ ꯁꯨꯝ ꯌꯦꯡꯉꯣꯕ ꯃꯥꯒꯤ ꯃꯑꯣꯡꯗꯣ ꯑꯁꯤ ꯍꯥꯏꯗꯨꯅ ꯄꯥꯔꯤꯗ ꯑꯣꯟꯁꯤꯟꯗꯨꯅ ꯌꯥ ꯄꯥꯔꯤꯁꯨ ꯈꯪꯌꯦꯡ ꯌꯦꯡꯈꯠꯂꯛꯏ ꯑꯗꯨꯒ ꯏꯊꯛ ꯊꯛꯀꯅ ꯈꯨꯝꯂꯛꯏ ꯈꯨꯔꯥ ꯑꯩꯕꯨꯔꯣ ꯍꯩꯃꯥ ꯄꯥꯔꯤ ꯍꯥꯏꯕꯤꯌꯨ ꯈꯨꯔꯥ ꯀꯩ ꯍꯥꯏꯒꯦ ꯅꯪꯕꯣ ꯍꯥ ꯈꯨꯔꯥ ꯑꯩꯕꯨ ꯀꯧꯈꯤꯕ꯭ꯔꯣ ꯑꯩꯗꯤ ꯏꯌꯥ ꯍꯥꯏꯕꯅꯤꯅꯦ ꯏꯌꯥ ꯍꯥꯏꯗꯤ ꯁꯨꯝ ꯑꯩꯅ ꯁꯦꯝꯗꯣꯛꯑꯒ ꯑꯌꯥ ꯀꯥꯏꯅ ꯍꯥꯏꯅꯕꯗꯣ ꯑꯗꯨꯗ 이야 하이버니 이자누피다 하이버니 숨 와리 사나바 낭원다 나때다 파리 이보사우나 락나리니 하이버 칸기 마람디 마나 타노비부 파메 하이버세 이보사우나 칸글리 하이버 칸바니나 오호 아이디 파리 하이버 말로레 낭기부 산 깨야 로이리게네 산 머리 칵더니 쿠라 이자누피제 산 세안바다 와다우리다 까이버 그쇼 아이데 아도 이붕어 파리 낭수 사직도 팔하우고고 이빠 이자수 कैथेल फाउबद चलुखिगे होय खुरा असमना अमु इबोसौ पारीदा खरा खाइरमलगा कैथेल तमना अमु नोक नोकतना वारी सारगा लाई मादी इया काइना हाइबदुदा इथक थकली बजान बाबा नंगनादि नोई मी यामना इकाइरमनिको नुपा अमु होइरगा नुपा थोक्तदि इकाइ ताबा मसाना खंगद्रदि आइसु लक्नबा ताबा अदो असेंबगी ता पारीसे आइ पा मसालो पाबा पाम्बनी हाइरगा कइनन हे
ꯑꯩ ꯇꯥꯍꯧꯋꯦ ꯍꯥꯏꯔꯒ ꯑꯗꯨ ꯑꯣꯏꯔꯕꯗꯤ ꯃꯥ ꯑꯩꯉꯣꯟꯗ ꯍꯥꯏꯔꯛꯄ ꯌꯥꯗ꯭ꯔꯣ ꯍꯥꯏꯁꯨ ꯍꯥꯏꯔꯛꯇꯅ ꯃꯇꯥꯡ ꯆꯥꯗꯕꯩ ꯑꯣꯏꯔꯝꯅꯤ 이비에마 하이구마드나 낭나 서톡버 쿠딩 아이 아덤 야워 레르바디 깽부군바 나타나 까나마타나 랑나라 아로이부 깜동니 아생베이수 아이부 이마나비싱가 오이나 ꯆꯠꯃꯤꯟꯅꯕꯅ ꯐꯥꯗꯣꯏꯔꯥ ꯈꯪꯗꯦ ꯑꯗꯨꯃꯥꯏ ꯇꯧꯒꯦ ꯇꯧꯔꯣ ꯄꯥꯔꯤꯗꯨꯒ ꯈꯪꯅꯁꯜꯂꯕꯗꯤ ꯃꯥ ꯍꯧꯔꯒ ꯆꯠꯃꯤꯟꯅꯔꯁꯨ ꯌꯥꯏ ꯏꯀꯥꯏꯁꯜꯂꯛꯑꯦꯗ ꯄꯥꯕ ꯌꯥꯝ ꯍꯥꯏꯖꯤꯜꯂꯛꯑꯅꯨ ꯍꯩꯃꯥ ꯏꯀꯥꯏꯔꯛꯑꯕꯣ ꯑꯩꯗꯤ ꯉꯁꯥꯏꯅꯕꯨ ꯏꯀꯥꯏꯔꯦꯗ ꯏꯄꯥ ꯏꯆꯥꯒꯤ ꯋꯥꯔꯤꯁꯦ ꯑꯗꯣ ꯍꯥꯏꯁꯨ ꯍꯥꯏꯕꯅꯤ ꯏꯄꯥꯒꯤ ꯏꯕꯦꯝꯃ ꯅꯪ ꯍꯌꯦꯡꯈꯩꯗꯤ ꯅꯃꯥꯟꯅꯕꯤꯒ ꯆꯠꯂꯣ ꯕꯦꯕꯥꯔ ꯑꯃ ꯏꯊꯣꯛ ꯊꯣꯛꯇꯕꯗꯧꯅ ꯇꯧꯔꯦ ꯑꯩꯗꯤ ꯄꯥꯕꯒ ꯁꯨꯝ ꯆꯠꯈꯤꯕꯒꯤ ꯑꯇꯣꯞꯄꯒ ꯆꯠꯄꯗꯣ ꯍꯦꯛꯇ ꯇꯜꯂꯛꯄ ꯌꯥꯔꯁꯦ ꯋꯥꯔꯤ ꯀꯣꯟꯅ ꯇꯧꯔꯁꯤ ꯀꯩꯊꯦꯜ ꯌꯧꯔꯦ ꯑꯁꯣꯝꯅ ꯃꯄꯥ ꯃꯆꯥ ꯏꯀꯣꯏ ꯀꯣꯏꯅꯗ ꯃꯔꯨꯞ ꯑꯃꯒꯨꯝꯅ ꯄꯥꯎ ꯐꯥꯎꯅꯔꯤ ꯑꯗꯨꯕꯨ ꯃꯄꯥ ꯑꯗꯨꯁꯨ ꯃꯆꯥꯗꯨꯁꯨ ꯈꯔꯗꯤ ꯏꯀꯥꯏꯅꯩ ꯀꯔꯤꯒꯤꯗꯤ ꯏꯀꯥꯏꯔꯣꯏ ꯁꯥꯟꯅꯔꯤꯕ ꯋꯥꯔꯤ ꯑꯗꯣ ꯃꯄꯥ ꯃꯆꯥꯒꯤ ꯋꯥꯔꯤ ꯅꯠꯇꯦ ꯅꯨꯃꯤꯠ ꯈꯔꯒꯤ ꯃꯇꯨꯡ ꯇꯅꯧꯕꯤ ꯁꯨꯃꯥꯡꯗ ꯆꯦꯡ ꯈꯩꯗꯨꯅ ꯂꯩꯔꯝꯕꯅꯤ ꯉꯥꯏꯍꯥꯛꯇꯨꯗ ꯏꯃꯨꯡꯗ ꯆꯪꯗꯨꯅ ꯆꯦꯡꯐꯨꯗ ꯆꯦꯡ ꯍꯥꯞꯄ ꯆꯪꯈ꯭ꯔꯤꯉꯩꯒꯤ ꯃꯇꯝꯅꯤ ꯏꯕꯣꯆꯧꯅ ꯊꯕꯛ ꯆꯠꯂꯣꯏꯗꯕ ꯅꯨꯃꯤꯠꯅꯤ ꯍꯥꯏꯗꯨꯅ ꯏꯪꯈꯣꯜ ꯁꯝꯕꯜꯁꯤꯡꯗꯨ ꯌꯦꯡꯁꯤꯟꯗꯨꯅ ꯂꯩꯔꯤ ꯀꯦꯡꯕ ꯌꯨ ꯉꯥꯎꯁꯟꯗꯨꯅ ꯇꯅꯧꯕꯤ ꯍꯣꯏꯒꯤ ꯊꯣꯡꯒꯥꯜ ꯑꯗꯨꯗ ꯂꯥꯎꯔꯤ ꯇꯅꯧꯕꯤ ꯐꯖꯕꯤ ꯅꯄꯥ ꯂꯩꯕ꯭ꯔꯣ 이보서 나칼다기 컴이 ꯀꯩ ꯄꯥꯝꯃꯤ ꯑꯁ ꯑꯃꯨꯛ ꯂꯩꯔꯝꯃꯤꯅꯤ ꯃꯁꯤꯒꯤ ꯑꯍꯜꯁꯦ ꯈꯪꯄ꯭ꯔꯦꯛꯄꯨ ꯈꯪꯉꯤꯃꯤ ꯅꯪꯅ ꯌꯦꯠꯄꯁꯤ ꯌꯦꯠꯂꯤꯗ ꯀꯣꯏ ꯀꯨꯕꯣꯛ ꯑꯩꯁꯤ ꯅꯣꯏ ꯅꯄꯥꯒꯤ ꯅꯀꯨꯕꯣꯛꯂꯥ ꯍꯥ ꯃꯤ ꯎꯁꯤꯠꯇꯕꯗꯤ ꯇꯧꯔꯛꯀꯅꯨ ꯑꯍꯟ ꯑꯔꯦꯝꯕꯗ ꯁ꯭ꯋꯥꯏꯗ ꯋꯥꯟꯊꯔꯒ ꯇꯥꯖꯅꯤ ꯀꯩꯕ ꯅꯪꯒꯤꯗ ꯎꯁꯤꯠꯇ꯭ꯔꯤꯕ ꯍꯥꯏꯗꯨꯔꯣ ꯅꯪ ꯑꯁꯤ ꯀꯩ ꯑꯣꯏꯅ ꯈꯜꯂꯤ ꯑꯍꯜ ꯑꯣꯏꯔꯁꯨ ꯅꯪꯒꯨꯝꯕꯁꯤꯗꯤ ꯀꯩꯁꯨ ꯅꯠꯇꯦꯍꯦ ꯄꯥꯏꯔꯤꯁꯦ ꯊꯥꯡꯒꯣꯟꯅꯤꯀꯣ ꯄꯪꯍꯦꯟꯗꯤ ꯍꯦꯟꯖꯜꯂꯛꯀꯅꯨ ꯀꯤꯕꯒꯁꯦ ꯀꯩꯁꯨ ꯈꯪꯗꯕꯩ ꯃꯑꯣꯡꯅꯤꯅꯦ ꯑꯗꯨ ꯑꯣꯏꯔꯗꯤ ꯑꯁꯤ ꯍꯥꯏꯗꯨꯅ ꯀꯦꯡꯕ ꯑꯍꯜ ꯑꯣꯏꯔꯕ ꯏꯕꯣꯆꯧꯗ ꯃꯥꯒꯤ ꯈꯨꯄꯥꯛ ꯑꯗꯨꯅ ꯊꯥꯖꯤꯜꯂꯤ 이보석수 ꯑꯍꯜ ꯑꯣꯏꯁꯤꯜꯂꯛꯄꯒꯤ ꯀꯩꯁꯨ ꯀꯟꯕꯗꯤ ꯑꯣꯏꯗ꯭ꯔꯕꯅꯤ ꯑꯗꯨꯅ ꯀꯦꯡꯕꯅ ꯑꯃꯨꯛꯇꯪ ꯊꯥꯔꯛꯄꯗ ꯂꯩꯃꯥꯏ ꯑꯗꯨꯗ ꯍꯥꯏꯊꯈ꯭ꯔꯦ ꯏꯕꯣꯆꯧ ꯋꯥꯈꯜ ꯉꯥꯏꯍꯥꯛꯇꯤ ꯃꯥꯡꯕꯒꯨm ꯇꯧꯏ 이보ꯆꯧ ꯋꯥꯈꯜ ꯇꯥꯔꯛꯂꯒ ꯍꯧꯒꯠꯂꯛꯀꯦ ꯇꯧꯕ ꯑꯗꯨꯗ ꯀꯦꯡꯕꯅ ꯈꯣꯡꯄꯥꯛꯅ ꯑꯃꯨꯛ ꯀꯥꯎꯁꯤꯜꯂꯤ ꯃꯤ ꯎꯁꯤꯠꯇꯕ ꯑꯩꯉꯣꯟꯗ ꯁꯤꯡꯅꯔꯗꯤ ꯅꯄꯨꯟꯁꯤꯗꯣ ꯃꯥꯡꯒꯦꯗꯅꯤ ꯌꯥꯝ ꯍꯦꯟꯖꯤꯜꯂꯛꯑꯗꯤ ꯁꯤꯅꯕ ꯐꯨꯔꯝꯒꯗꯕꯅꯤ 이보ꯆꯧ ꯃꯀꯣꯛꯇ ꯅꯨꯡ ꯑꯃꯗ ꯌꯩꯁꯤꯟꯈꯤꯕꯅ ꯋꯥꯈꯜ ꯃꯥꯡꯗꯨꯅ ꯇꯥꯔꯒ ꯂꯩꯔꯤ ꯇꯅꯧꯕꯤꯁꯨ ꯏꯃꯨꯡ ꯆꯪꯂꯨꯔꯒ ꯊꯣꯛꯂꯛꯄꯗ ꯃꯄꯥꯅ ꯇꯥꯗꯨꯅ ꯂꯩꯕꯗꯨ ꯎꯕꯗ ꯆꯦꯟꯁꯤꯜꯂꯛꯏ ꯄꯥꯕ ꯀꯩꯗꯧꯔꯒꯦ ꯄꯥꯕ ꯁꯦ ꯃꯤꯠ ꯄꯥꯡꯉꯣ ꯇꯥꯕ꯭ꯔꯣ ꯄꯥꯕ ꯄꯥꯕ ꯁꯤꯔꯝꯃꯣꯏ ꯇꯥꯠ ꯍꯩꯈ꯭ꯔꯕ ꯑꯍꯜꯅꯤ ꯑꯩ ꯆꯠꯂꯦ ꯌꯥꯝ ꯀꯟꯅ ꯐꯨꯕ ꯅꯠꯇꯦ ꯈꯨꯄꯥꯛꯅ ꯑꯃꯨꯛꯇꯪ ꯊꯥꯔꯒ ꯈꯣꯡꯄꯥꯛꯅ ꯑꯃꯨꯛꯇꯪꯒ ꯀꯥꯎꯈꯤꯕꯅꯤ ꯅꯪ ꯂꯥꯏꯀꯠꯅꯍꯧꯔꯣ ꯅꯄꯥ ꯂꯩꯇꯕ ꯀꯥꯟꯗ ꯑꯃꯨꯛ ꯂꯥꯛꯀꯦ ꯇꯅꯧꯕꯤ ꯀꯦꯡꯕꯗ ꯃꯃꯤꯠꯇꯨ ꯈꯥꯅ ꯌꯦꯡꯗꯨꯅ ꯂꯩꯍꯧꯏ ꯑꯗꯨꯕꯨ ꯃꯤꯀꯨꯞꯇꯨꯗ ꯀꯦꯡꯕꯒ ꯑꯣꯟꯁꯤꯟꯅꯗꯨꯅ ꯉꯥꯡꯅꯔꯨꯕꯒꯤ ꯃꯇꯝ ꯅꯠꯇꯕꯅ ꯏꯃꯨꯡꯗ ꯄꯔꯞ ꯆꯪꯈꯤꯗꯨꯅ ꯈꯨꯖꯥꯏꯗ ꯏꯁꯤꯡ ꯈꯔ ꯍꯥꯞꯇꯨꯅ ꯄꯨꯊꯣꯔꯛꯂꯒ ꯃꯄꯥꯗ ꯈꯤꯛꯇꯨꯅ ꯋꯥꯈꯜ ꯂꯥꯛꯅꯕ ꯍꯣꯠꯅꯔꯤ 이보ꯆꯧꯁꯨ ꯋꯥꯈꯜ ꯂꯥꯛꯂꯗꯨꯅ ꯇꯞꯅ ꯃꯃꯤꯠ ꯄꯥꯡꯊꯣꯛꯂꯒ ꯑꯀꯣꯏꯕ ꯑꯗꯨꯗ ꯌꯦꯡꯉꯤ ꯄꯥꯕ ꯋꯥꯈꯜ ꯂꯥꯛꯑꯕꯣ ꯀꯥꯏ ꯁꯣꯛꯀꯦ ꯆꯠꯈ꯭ꯔꯕ꯭ꯔꯥ ꯃꯥ ꯌꯥꯝ ꯐꯠꯇꯕ ꯃꯤꯅꯤꯃ ꯏꯄꯥ ꯏꯆꯥ ꯈꯛ ꯂꯩ ꯍꯥꯏꯗꯅ ꯃꯥ ꯌꯥꯝ ꯎꯁꯤꯠꯇ꯭ꯔꯦꯕ ꯑꯩꯒꯤꯁꯨ ꯏꯌꯥ ꯂꯩꯔꯛꯈꯤꯅꯤꯗꯅ ꯑꯩꯃꯛꯅ ꯋꯥꯔꯛꯄ ꯉꯝꯗ꯭ꯔꯕꯁꯨ ꯃꯉꯣꯟꯗꯒꯤ ꯍꯦꯟꯅ ꯑꯉꯝꯕ ꯑꯃꯗꯤ ꯁꯣꯏꯗꯅ ꯂꯥꯛꯈꯤꯅꯤꯗꯅ ꯑꯁꯨꯛ ꯎꯁꯤꯠꯇꯕ ꯌꯥꯔꯦꯁꯦ ꯄꯥꯕ ꯑꯩ ꯍꯥꯏꯒꯦ ꯊꯦꯡꯅꯕꯗ ꯃꯥꯅ ꯍꯦꯛꯇ ꯎꯁꯤꯠꯇꯕ ꯌꯥꯕ꯭ꯔꯣ ꯃꯇꯥꯡ ꯆꯥꯗꯗꯨꯅ ꯇꯧꯕꯅꯤ ꯆꯤꯟꯁꯦ ꯌꯥꯝꯅꯗꯤ ꯉꯥꯡꯅꯤꯡꯕꯅꯤ ꯀꯩꯁꯨ ꯍꯥꯏꯔꯨꯔꯅꯨ ꯃꯣꯏꯒꯨꯝꯕ ꯃꯤꯒꯤ ꯋꯥꯈꯜ ꯆꯦꯟꯗꯕ ꯃꯤꯒ ꯑꯣꯟꯁꯤꯟꯅꯕ ꯂꯦꯝꯗꯦ ꯅꯪꯗꯤ ꯅꯨꯄꯤꯅꯤ ꯑꯗꯨꯅ ꯃꯣꯏꯒ ꯃꯨꯛꯅꯒꯅꯨ ꯊꯦꯡꯅꯔꯕꯁꯨ ꯄꯥꯕꯒ ꯊꯦꯡꯅꯈꯤ ꯄꯥꯕ ꯂꯩꯔꯤꯉꯩꯗ ꯏꯆꯥꯗ ꯀꯅꯥꯅ ꯀꯩꯗꯧꯕ ꯉꯝꯗꯧꯔꯤꯕꯅꯣ ꯑꯁꯨꯝꯅ ꯍꯔꯥꯎ ꯍꯔꯥꯎ ꯅꯨꯡꯁꯤꯅꯅ ꯂꯩꯖꯔꯤꯕ ꯃꯄꯥ ꯃꯆꯥꯒꯤ ꯃꯐꯝꯗ ꯑꯌꯦꯠ ꯑꯄꯟ ꯈꯨꯔꯧ ꯊꯥꯡꯕ ꯐꯠꯇꯕ ꯃꯤ ꯀꯌꯥ ꯑꯃꯅꯤ ꯑꯗꯨꯕꯨ ꯑꯍꯜ ꯑꯣꯏꯔꯕ 이보ꯆꯧꯅ ꯃꯄꯥ ꯑꯃꯅꯤ ꯍꯥꯏꯗꯨꯅ ꯃꯆꯥ ꯂꯩꯁꯥꯕꯤ ꯑꯗꯨꯒꯤꯗꯃꯛꯇ ꯂꯦꯞꯂꯤ ꯑꯍꯟ ꯃꯥꯅ ꯄꯥꯝꯕꯣꯝ ꯇꯤꯡꯗꯨꯅ ꯀꯗꯥꯏ ꯐꯥꯎꯕ ꯉꯝꯒꯅꯤ 이보ꯆꯧꯁꯨ ꯃꯄꯥ ꯑꯃ ꯑꯣꯏꯅ ꯃꯆꯥꯒꯤ ꯃꯄꯨꯛꯅꯤꯡ ꯊꯧꯒꯠꯂꯕꯁꯨ ꯃꯤꯄꯥꯏꯕꯗꯤ ꯐꯥꯎꯗꯕ ꯅꯠꯇꯦ 이보ꯆꯧ ꯃꯁꯥꯗꯨ ꯆꯩꯅꯥꯈꯣꯜ ꯀꯌꯥ ꯑꯃ ꯐꯥꯎꯔꯤ ꯃꯀꯣꯛꯇꯁꯨ ꯏ ꯑꯁꯤꯕ ꯆꯪꯂꯤ ꯇꯅꯧꯕꯤ ꯃꯥꯅ ꯃꯄꯥꯕꯨꯡꯕꯨ ꯊꯕꯛ ꯁꯨꯕ ꯆꯠꯍꯜꯂꯝꯗꯦ ꯆꯠꯂꯕꯁꯨ ꯅꯥꯕ ꯐꯔꯒ ꯆꯠꯂꯨ ꯍꯥꯏꯗꯨꯅ ꯊꯝꯕꯅꯤ 이보ꯆꯧꯁꯨ ꯃꯇꯝ ꯄꯨꯝꯕꯗ ꯑꯋꯥꯕ ꯋꯥꯈꯜ ꯀꯌꯥ ꯑꯃꯗꯤ ꯈꯜꯂꯤꯕꯅꯤ ꯑꯗꯨꯕꯨ ꯀꯔꯤꯗꯤ ꯎꯄꯥꯏ ꯂꯩ ꯐꯠꯇꯕ ꯃꯤꯕꯨꯗꯤ ꯃꯥꯅ ꯊꯤꯡꯕ ꯉꯝꯕ ꯅꯠꯇꯦ ꯇꯅꯧꯕꯤ ꯐꯤ ꯇꯦꯛ ꯇꯦꯛ ꯑꯗꯨꯃꯛ ꯁꯥꯗꯨꯅ ꯏꯃꯨꯡ ꯄꯨꯔꯤ ꯑꯍꯜ ꯑꯣꯏꯁꯤꯜꯂꯛꯂꯕ ꯃꯄꯥꯁꯨ ꯐꯅ ꯀꯨꯏꯅ ꯆꯩꯅꯥꯈꯣꯜ ꯑꯗꯨ ꯐꯒꯠꯇꯦ ꯄꯥꯔꯤ ꯇꯅꯧꯕꯤꯕꯨ ꯊꯣꯛꯂꯛꯄ ꯑꯗꯨꯃꯛ ꯉꯥꯏꯖꯩ ꯃꯄꯥ ꯅꯥꯔꯒ ꯂꯩꯕꯅ ꯃꯥꯁꯨ ꯃꯄꯥꯜ ꯀꯌꯥ ꯊꯣꯛꯇꯕꯅꯤ ꯄꯥꯔꯤ ꯃꯥꯗꯤ ꯈꯪꯕ ꯅꯠꯇꯦ
ꯅꯨꯃꯤꯠꯇ ꯇꯅꯧꯕꯤ ꯆꯥꯛꯈꯨꯝꯒꯤ ꯏꯁꯤꯡ ꯂꯩꯇ꯭ꯔꯦ ꯍꯥꯏꯗꯨꯅ ꯄꯨꯈ꯭ꯔꯤ ꯑꯆꯧꯕꯗ ꯁꯅꯥꯕꯨꯜ ꯑꯃ ꯄꯥꯏꯗꯨꯅ ꯊꯣꯛꯂꯛꯄꯅꯤ꯫ ꯄꯥꯔꯤꯒ ꯊꯦꯡꯅꯧ ꯇꯝꯂꯝꯕꯅ ꯃꯈꯣꯏ ꯑꯅꯤ ꯊꯦꯡꯅꯔꯔꯦ꯫ ꯇꯅꯧꯕꯤ, ꯏꯁꯤꯡ ꯁꯣꯛꯄ ꯂꯥꯛꯏꯔꯣ? ꯇꯥ ꯄꯥꯔꯤ ꯀꯥꯏꯗ ꯆꯠꯂꯣꯏꯅꯣ? ꯁꯨꯝ ꯊꯣꯛꯂꯛꯄꯅꯤ꯫ ꯑꯗ ꯅꯪ ꯎꯕꯗꯨꯗ ꯁꯨꯝ ꯆꯪꯂꯛꯄꯅꯤꯗ꯫ ꯑꯣ, ꯄꯥꯔꯤ ꯃꯤꯀꯨꯞ ꯑꯁꯤꯗ ꯇꯅꯧꯕꯤꯕꯨ ꯅꯨꯡꯁꯤ ꯍꯥꯏꯅ ꯐꯣꯡꯗꯣꯛꯅꯤꯡꯕꯅꯤ꯫ ꯑꯗꯨꯕꯨ ꯏꯀꯥꯏ ꯊꯤꯕ ꯈꯣꯏꯃꯨ ꯑꯣꯏꯕꯅ ꯆꯤꯟꯕꯥꯟ ꯂꯥꯟꯅ ꯍꯥꯏꯗꯣꯛꯄꯗꯤ ꯉꯝꯗ꯭ꯔꯦ꯫ ꯃꯥꯒꯤ ꯃꯔꯨꯞ ꯁꯂꯥꯏ ꯑꯃꯗꯤ ꯈꯣꯏꯔꯥꯕ ꯌꯥꯎꯔꯝꯂꯕꯗꯤ ꯉꯝꯂꯝꯕꯁꯨ ꯌꯥꯏ꯫ ꯑꯗꯨꯕꯨ ꯄꯥꯔꯤꯗꯤ ꯑꯗꯨꯃꯛ ꯍꯥꯏꯕ ꯉꯝꯗ ꯂꯩꯔꯤ꯫ ꯇꯥ ꯄꯥꯔꯤ, ꯑꯗꯨꯗꯤ ꯂꯩꯕꯤꯍꯧꯈꯣꯀꯣ, ꯑꯩ ꯆꯪꯂꯒꯦ꯫ ꯍꯣꯏ꯫ ꯇꯅꯧꯕꯤ ꯃꯌꯨꯝꯂꯣꯝꯗ ꯁꯅꯥꯕꯨꯜ ꯑꯗꯨ ꯌꯦꯞꯇꯨꯅ ꯋꯥꯈꯜ ꯈꯟꯅ ꯈꯟꯅ ꯂꯩ꯫ ꯇꯥ ꯄꯥꯔꯤꯁꯦ ꯑꯩꯕꯨꯗꯤ ꯁꯦꯡꯅ ꯅꯨꯡꯁꯤꯔꯝꯒꯗ꯭ꯔꯥ? ꯃꯥꯅ ꯑꯩꯒꯤ ꯏꯐꯝꯗ ꯀꯔꯤꯁꯨ ꯍꯥꯏꯔꯛꯄꯗꯤ ꯂꯩꯇꯦ꯫ ꯅꯨꯡꯁꯤꯔꯝꯃꯣꯏꯗ꯫ ꯀꯩꯒꯨꯝꯕ ꯅꯨꯡꯁꯤꯔꯝꯂꯗꯤ ꯐꯣꯡꯂꯛꯀꯗꯕꯅꯤ꯫ ꯑꯗꯨꯕꯨ ꯃꯥꯗꯤ ꯀꯔꯤꯁꯨ ꯍꯥꯏꯔꯛꯇꯦ꯫ ꯃꯥꯁꯨ ꯃꯇꯣꯝꯇꯅꯤ, ꯑꯩꯁꯨ ꯏꯇꯣꯝꯇꯅꯤ꯫ ꯄꯥꯕ ꯌꯥꯎꯔꯛꯄꯁꯨ ꯅꯠꯇꯦ꯫ ꯃꯥꯅ ꯍꯥꯏꯒꯦ ꯈꯜꯂꯗꯤ ꯑꯗꯨꯃꯛ ꯍꯥꯏꯔꯝꯒꯅꯤ꯫ ꯁꯣꯝꯗ ꯄꯥꯔꯤꯁꯨ ꯃꯥꯒꯤ ꯃꯔꯨꯞ ꯈꯣꯏꯔꯥꯕꯒꯤ ꯃꯌꯨꯝꯗ ꯂꯥꯛꯂꯤ꯫ ꯈꯣꯏꯔꯥꯕꯅ ꯈ꯭ꯋꯥꯡꯖꯦꯡꯕ ꯈꯣꯏꯃꯨꯅ ꯑꯩꯒꯤ ꯁꯪꯒꯥꯏꯗ ꯄꯥꯏꯔꯛꯄꯕꯨ ꯀꯔꯤ ꯆꯤꯂꯣꯛꯅꯕꯤꯒꯦ ꯈꯟꯕꯤꯔꯤꯕꯅꯣ? ꯑꯁ ꯏꯇꯥꯎ, ꯑꯩꯁꯦ ꯇꯨꯝꯕꯒ ꯌꯥꯗ꯭ꯔꯦ ꯇꯧꯔꯤꯁꯦ꯫ ꯀꯩꯗꯧꯔꯒꯦꯅꯦ? ꯏꯇꯥꯎ, ꯑꯩꯁꯦ ꯇꯅꯧꯕꯤꯗ ꯅꯨꯡꯁꯤ ꯍꯥꯏꯅ ꯐꯣꯡꯗꯣꯛꯄ ꯁꯨꯡꯉꯝ ꯉꯝꯗ꯭ꯔꯦ꯫ ꯅꯍꯥꯟ ꯃꯈꯩꯗꯤ ꯃꯥꯕꯨ ꯂꯣꯟꯅ ꯌꯦꯡꯖꯔꯒ ꯊꯃꯣꯏꯁꯦ ꯄꯦꯟꯖꯕꯅꯤ꯫ ꯑꯗꯣ ꯍꯟꯗꯛꯇꯤ ꯄꯥꯛꯅꯁꯨ ꯊꯣꯛꯂꯛꯇꯦ꯫ ꯀꯩꯗꯧꯔꯕꯅꯣ ꯈꯪꯗꯦ꯫ ꯉꯁꯤꯗꯤ ꯊꯥꯖꯗꯅ ꯏꯁꯤꯡ ꯁꯣꯛꯄ ꯊꯣꯛꯂꯤ꯫ ꯑꯗꯣ ꯀꯩꯁꯨ ꯍꯥꯏꯕꯗꯤ ꯉꯝꯍꯧꯗ꯭ꯔꯦ꯫ ꯑꯩ ꯃꯥꯒꯤ ꯋꯥꯈꯜꯗ ꯊꯃꯣꯏꯁꯦ ꯄꯨꯕ ꯉꯝꯗ꯭ꯔꯦꯕ꯫ ꯇꯣꯏꯅꯒ ꯎꯕ ꯐꯪꯂꯛꯇꯕꯁꯤꯗꯤ ꯊꯃꯣꯏꯒꯁꯦ ꯆꯦꯛꯈꯥꯏꯒꯦ ꯇꯧꯏ꯫ ꯅꯨꯡꯁꯤꯕꯒꯁꯦ ꯈꯪꯍꯦꯟ ꯍꯦꯜꯂꯛꯄꯗꯧꯅ ꯇꯧꯏ꯫ ꯍꯦꯔꯥ, ꯅꯨꯄꯥ ꯑꯃ ꯑꯣꯏꯅ ꯄꯣꯛꯑꯒ ꯅꯨꯄꯤꯗ ꯅꯨꯡꯁꯤ ꯍꯥꯏꯕ ꯐꯥꯎ ꯉꯝꯗꯦ꯫ ꯑꯩꯅ ꯊꯥꯔꯤꯕ ꯃꯥꯏꯁꯤꯒ ꯌꯥꯝ ꯆꯥꯟꯅꯗ꯭ꯔꯦ꯫ ꯏꯕꯥꯅꯤ ꯇꯤꯟꯅꯗꯕꯅ ꯐꯗꯣꯏ ꯃꯥꯟꯁꯤꯜꯂꯦ꯫ ꯑꯁ, ꯅꯪꯒꯤꯁꯨ ꯃꯇꯝ ꯂꯥꯛꯑ ꯈꯪꯅꯤ꯫ ꯅꯨꯡꯁꯤ ꯍꯥꯏꯕꯗꯤ ꯂꯥꯏꯔꯗꯅ ꯃꯥꯅ ꯑꯩꯒꯤ ꯏꯃꯥꯡꯗ ꯍꯦꯛ ꯂꯩꯔꯛꯄꯗ ꯃꯤꯍꯨꯜꯒꯁꯦ ꯈꯞ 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 ꯆꯣꯡꯉꯤ꯫ ꯑꯩꯒꯤ ꯁꯟ ꯑꯔꯥꯡꯕꯤꯗꯣ ꯑꯗꯨꯗꯒ ꯅꯨꯡꯁꯤ ꯍꯥꯏꯔꯕꯅꯤ ꯇꯅꯧꯕꯤꯅꯦꯅ ꯈꯜꯂꯒ꯫ ꯂꯣꯏꯔꯦꯍꯦ! ꯅꯨꯄꯤꯗ ꯅꯨꯡꯁꯤ ꯍꯥꯏꯕꯗꯤ ꯉꯝꯗ꯭ꯔꯒ ꯁꯟ ꯑꯔꯥꯡꯕꯤꯗ ꯑꯣꯏꯅ ꯍꯥꯏ꯫ ꯀꯩ ꯆꯥꯅꯔꯤꯒꯦ? ꯑꯗꯣ ꯑꯔꯥꯡꯕꯤꯗꯨꯗꯤ ꯄꯥꯈꯣꯟ ꯄꯤꯔꯛꯄ꯭ꯔꯣ? ꯑꯁ, ꯋꯥꯊꯤ ꯉꯥꯡꯉꯅꯨ ꯌꯥꯔꯦ꯫ ꯁꯨꯝ ꯍꯥꯏꯕꯩ ꯋꯥꯅꯤ꯫ ꯑꯗꯣ ꯅꯪ ꯑꯝꯇ ꯍꯥꯏꯕꯤꯒꯦꯔꯣ? ꯍꯥꯏꯕꯨ ꯍꯥꯏꯔꯛꯇꯦ ꯍꯥꯏꯅꯤꯅꯦ꯫ ꯅꯪꯒꯤ ꯅꯇꯥꯎ ꯃꯥꯏ ꯊꯥꯕ ꯑꯃ ꯂꯩꯔꯤꯉꯩꯗ ꯅꯪꯅ ꯀꯔꯤꯒꯤ ꯋꯥꯖꯔꯨꯅꯤ ꯍꯥꯏꯒꯦ? ꯀꯩꯁꯨ ꯈꯜꯂꯨꯅꯨ, ꯑꯩ ꯂꯩꯔꯤ ꯅꯪꯒꯤꯗꯃꯛꯇ꯫ ꯑꯗꯨꯗꯤ ꯍꯌꯦꯡꯗꯣ ꯃꯣꯏ ꯃꯅꯥꯛꯇ ꯆꯠꯂꯨꯁꯦ꯫ ꯑꯗꯨꯒ ꯍꯦꯛ ꯎꯕꯒ ꯑꯗꯨꯝ ꯍꯥꯏꯔꯁꯦ꯫ ꯍꯦꯛꯇ ꯅꯩꯁꯤꯜꯂꯗꯧꯅꯤ ꯀꯩꯗꯧꯔꯒꯦ? ꯑꯁꯨꯝꯅ ꯅꯨꯄꯥ ꯃꯥꯅ ꯃꯥꯒꯤꯗꯃꯛ ꯇꯅꯧꯕꯤ ꯑꯗꯨꯕꯨ ꯃꯇꯥꯎꯗ ꯍꯥꯏꯅꯕꯤꯌꯨ ꯍꯥꯏꯗꯨꯅ ꯂꯩꯔꯤ꯫ ꯇꯅꯧꯕꯤ ꯃꯥꯗꯤ ꯃꯄꯥꯟ ꯄꯥꯛꯅ ꯊꯣꯛꯄ ꯅꯠꯇꯦ꯫ ꯏꯕꯣꯆꯧ ꯃꯥꯅ ꯁꯣꯟꯗꯨꯅ ꯂꯩꯕꯗꯨꯗ ꯋꯥꯈꯜ ꯌꯥꯝꯅ ꯄꯤꯛꯁꯤꯜꯂꯤ꯫ ꯑꯗꯨꯅ ꯃꯆꯥꯅꯨꯄꯤꯕꯨ ꯃꯥꯒꯤꯗꯃꯛ ꯀꯣꯟꯁꯤꯟꯗꯨꯅ ꯊꯝꯕ ꯄꯥꯝꯂꯛꯇ꯭ꯔꯦ꯫ ꯄꯨꯛꯆꯦꯜ ꯁꯦꯡꯅ ꯑꯐꯕ ꯅꯨꯄꯥ ꯑꯃꯗ ꯃꯆꯥꯕꯨ ꯁꯤꯟꯅꯕ ꯄꯥꯝꯂꯛꯂꯦ꯫ ꯏꯕꯦꯝꯃ, ꯁꯤꯗ ꯐꯝꯃꯨꯂꯥ꯫ ꯄꯥꯕ ꯋꯥ ꯍꯥꯏꯒꯦ꯫ ꯍꯥꯏꯌꯣ ꯄꯥꯕ꯫ ꯅꯪꯁꯦ ꯏꯄꯥꯒꯤ ꯃꯤꯠꯇ ꯄꯤꯛꯇ ꯄꯤꯛꯂꯤꯕ ꯑꯉꯥꯡ ꯑꯣꯏꯅ ꯎꯔꯕꯁꯨ ꯁꯃꯥꯖ ꯑꯁꯤꯒꯤ ꯃꯤꯠꯌꯦꯡꯗꯗꯤ ꯃꯄꯨꯡ ꯐꯥꯔꯦ꯫ ꯑꯗꯨꯗꯁꯨ ꯅꯠꯇꯅ ꯈꯨꯜ ꯑꯁꯤꯗ ꯃꯤ ꯐꯠꯇꯕ ꯃꯌꯥꯝꯁꯤꯒꯤ ꯃꯔꯛꯇ ꯑꯁꯣꯟꯕ ꯅꯨꯄꯥ ꯑꯩꯅ ꯏꯆꯥꯕꯨ ꯉꯥꯛ ꯁꯦꯟꯗꯨꯅ ꯊꯝꯕ ꯉꯝꯂꯛꯀꯅꯤ ꯊꯥꯖꯔꯛꯇ꯭ꯔꯦ꯫ ꯂꯩꯁꯥꯕꯤ ꯂꯩꯕ ꯏꯃꯨꯡ ꯑꯃ ꯑꯣꯏꯔꯕꯅ ꯃꯤꯒꯤ ꯃꯤꯠꯌꯦꯡ ꯌꯥꯝꯅ ꯆꯪꯉꯤ꯫ ꯑꯗꯨꯅ ꯅꯪꯒꯤ ꯈꯪꯅꯖꯕ ꯂꯩꯔꯕꯗꯤ ꯆꯦꯟꯈ꯭ꯔꯣ꯫ ꯀꯩꯅꯣ ꯄꯥꯕꯅ ꯍꯥꯏꯗꯨꯕꯣ? ꯑꯩꯅ ꯌꯨꯝ ꯄꯥꯟꯈ꯭ꯔꯒ ꯄꯥꯕꯅ ꯀꯅꯥꯒ ꯂꯩꯍꯧꯗꯣꯏꯅꯣ? ꯑꯩ ꯄꯥꯕꯕꯨ ꯊꯥꯗꯣꯛꯇꯨꯅ ꯆꯠꯄ ꯉꯝꯃꯣꯏꯌꯦ ꯄꯥꯕ꯫ ꯑꯗꯨꯒꯤꯗꯤ ꯀꯩꯁꯨ ꯈꯜꯂꯨꯅꯨ꯫ ꯄꯥꯕꯁꯨ ꯀꯩꯁꯨ ꯁꯣꯟꯕ ꯑꯣꯏꯗ꯭ꯔꯤ꯫ ꯏꯁꯥ ꯑꯁꯨꯛ ꯌꯥꯝꯅ ꯀꯜꯂꯤꯕꯁꯤꯗꯤ ꯍꯧꯖꯤꯛꯇꯕꯨ ꯏꯁꯥꯁꯦ ꯈꯔ ꯁꯣꯛꯄꯁꯤꯗ ꯃꯗꯨ ꯐꯃꯨꯡꯗ ꯇꯥꯗꯨꯅ ꯂꯩꯕꯅꯤ꯫ ꯌꯥꯝꯅꯁꯨ ꯀꯟꯈꯠꯂꯦꯗ꯫ ꯏꯄꯥꯒꯤ ꯁꯨꯝ ꯈꯟꯗꯨꯅ ꯂꯩꯔꯕꯗꯤ ꯅꯪꯒꯤ ꯑꯁꯨꯛ ꯁꯥꯡꯈ꯭ꯔꯕ ꯄꯨꯟꯁꯤꯁꯦ ꯀꯝꯗꯧꯅ ꯆꯠꯀꯅꯤ? ꯀꯩꯁꯨ ꯈꯟꯖꯟꯒꯅꯨ ꯏꯆꯥꯁꯤꯗꯤ꯫ ꯄꯥꯕ ꯀꯩꯁꯨ ꯇꯧꯔꯣꯏꯀꯣ꯫ ꯇꯅꯧꯕꯤ ꯃꯄꯨꯛꯅꯤꯡ ꯅꯨꯡꯁꯤꯔꯛꯏ꯫ ꯏꯃꯥꯗꯣ ꯌꯥꯝ ꯐꯠꯇꯦ꯫ ꯃꯥꯅ ꯏꯄꯥ ꯏꯆꯥꯗ ꯀꯔꯤ ꯄꯦꯟꯗꯕ ꯂꯩꯕꯒꯤꯅꯣ? ꯑꯩꯈꯣꯏꯕꯨ ꯊꯥꯗꯣꯛꯇꯨꯅ ꯆꯠꯈ꯭ꯔꯤꯕꯁꯦ? ꯆꯔꯥ ꯅꯥꯝꯃꯇ ꯆꯥꯔꯕꯁꯨ ꯑꯩꯈꯣꯏ ꯑꯍꯨꯝ ꯄꯨꯟꯅ ꯂꯩꯔꯝꯂꯕꯗꯤ ꯀꯌꯥꯝ ꯅꯨꯡꯉꯥꯏꯒꯅꯤ꯫ ꯑꯩ ꯏꯃꯥꯕꯨ ꯌꯥꯝꯅ ꯋꯥꯔꯧꯏ꯫ ꯑꯁꯨꯛ ꯉꯟꯅ ꯆꯠꯈ꯭ꯔꯤꯕꯁꯤ ꯀꯩꯒꯤꯅꯣ? ꯑꯩꯁꯦ ꯄꯥꯞ ꯑꯃ ꯂꯩꯔꯝꯒꯗꯕ ꯃꯥꯜꯂꯦ ꯄꯥꯕ꯫ ꯏꯃꯥꯒꯤ ꯃꯤꯅꯨꯡꯁꯤꯗꯣ ꯑꯩꯁꯨ ꯄꯥꯝꯃꯦ꯫ ꯑꯩꯕꯨ ꯏꯃꯥꯒꯤ ꯃꯤꯅꯨꯡꯁꯤ ꯊꯧꯖꯥꯜ ꯄꯤꯔꯝꯗ ꯍꯥꯊꯨ ꯍꯥꯊꯨ ꯆꯠꯈ꯭ꯔꯤꯕꯁꯦ ꯑꯩ ꯌꯥꯝꯅ ꯁꯥꯎꯅꯤꯡꯉꯦ ꯄꯥꯕ꯫ ꯑꯩ ꯄꯨꯛꯅꯤꯡ ꯌꯥꯝ ꯅꯨꯡꯁꯤꯌꯦ ꯄꯥꯕ꯫ ꯀꯞꯀꯅꯨꯁꯦ꯫ ꯅꯃꯥꯗꯣ ꯌꯥꯝꯅ ꯐꯕꯅꯦ꯫ ꯅꯃꯥꯗ ꯋꯥꯔꯧꯒꯅꯨ꯫ ꯅꯄꯥ ꯑꯩꯅ ꯃꯇꯤꯛ ꯆꯥꯅ ꯂꯥꯌꯦꯡꯕꯤꯕ ꯉꯝꯗꯕꯗꯒꯤ ꯆꯠꯅꯤꯡꯗ ꯏꯄꯥ ꯏꯆꯥꯕꯨ ꯊꯥꯗꯣꯛꯇꯨꯅ ꯆꯠꯈꯤꯕꯅꯦ꯫ ꯏꯆꯥꯒꯤ ꯀꯔꯤ ꯋꯥꯠꯀꯅꯤ?
ꯅꯪꯒꯤ ꯍꯧꯖꯤꯛ ꯂꯩꯔꯤꯕ ꯄꯨꯟꯁꯤ ꯂꯝꯕꯤꯁꯦ ꯍꯔꯥꯎ ꯍꯔꯥꯎꯅ ꯆꯠꯂꯣ ꯋꯥꯈꯜ ꯂꯩꯍꯦꯟꯕ ꯈꯟꯖꯟꯒꯅꯨ ꯄꯥꯕꯅ ꯏꯆꯥꯒꯤ ꯉꯥꯛꯂꯧꯖꯩ ꯑꯣꯏꯗꯨꯅ ꯆꯠꯀꯅꯤꯅꯦ 이사는 그리기 꺾거니 꺾거나 낭나 빠바부 따식나 눅시러가디 빠바기 민망다 난기 닝감다바 피랑도 아무칸 웃게 큰거나 Ay kapare baba. Ay baba na nungayroidaba. Baba gimichat tigadaba. Tawag amata tawroy baba. 아더니드나 아이기 이사스데 기도제로니에게 녹녹드나 누가이나 레톡세 아도 낭파리나 그쇼 하락드로 다나우비 마파기 마타우드다 녹레이 마파나 나두나 레이바도 빡자데 칸바니 마기 마파 이보 사우디 하라우나 녹두나 가토가란 ngang 헤나 빡자바니 As baba sidi. 하이마 모 이까이리 말리니 하이로오미 Ahayagtiso. 그리노네 마두기 누파 마사두바 나때 아이나 하이디 마부 그럼 간다 하이게 하이노바 꾸이디 오카 꾸이리 마나 낭 파메이시 꾸이만다나 이파우 캉라바니 아이나 캉냐 하이버세 마수 캉이니 나때 마부 어토코 누피게 레이크라바자라 나트라가 너희 아니 람비 람 캉다가 팅나다브로 Nahan nongma khakti thengnaye baba. Adudadi kisho hairakte. 아이니 핵다 와 호독라시라네 아이바 얌 리엠데나 타우바니 Baba. Ay ta parida laiba pamde amaromdadi. 에 그이게 마삭수 파자이바 수바 넘바 수칼리바 나때 낭나 팜드리바시 이몽 어도 셀파이디 하이나 칸베이로 에헤이 아데 요레디 그쇼 칼로누고 수바 넘바 얌나 깔리바 앙니 농마디 소이데나 셀파이라카니 아두가네 셀파이바 파이다바 남셋 베바르드나 마롤 아마 레이디바 미나 마롤 아마 파리바 아스 아이디 온토나 팜자크레 As baba. Ay am tangang baloy kigeba. Anabaga mandre. Wayam ngangi. 아이세 나드라바니네 좀 tumsin베이 와니 나바 파리 아도 그이노 낭나 하이게 하이도 하이로 Baba. Ataygi nate. Iba isa khak leiba imungnina. Mina usitriba mayamsa. Ngakpi senbiba ngamgadawba nupa thokpa. Nupa waina pambayni. Maadi engonda nupsi haiba phawba ngamde. Aduna kamaina ibani senabidoina baba. 이마이 베마 아도기 오이레 누파 하이버시디 누파니 니베마 만 낭기 나망다 모원바 누파 톡다바 만베이 와네 마사 모고도 파라다나 왕 짜루가 틱틱 라우리도 우드로 아이나 타세 파리나 낭기 마틱 짜바 이야 오이도리바니 As yarisa baba. Mina nupsi phawba hairaktri. Wakal yamna sagale. 하야 뻥비야 마친두나 낭 파미시 하이크라바니네 아이 이사막 따르바니 낭원다 하이락다바 각다네 마 누파 얌 톡다브라보네 아이나 마윰두다 헥다 찰라가 하이질루고다리바니 영 누파 얌 톡만데바마 As yarisa baba. Wari se kainomda chatkidawre. Saksa thongnaba tawrase. Baba gi sakku silage. 호이 호이 차토세 Asi hainaduna mapa masa chak chathokle. Somda pari amadi khoiraba makhoi anisu. Tanawi khoigi manakta toinadi lakjarambani. Adubu tanawina toina thokpa natabana. Magi damak magi marup khoirababu adumak chenaduna thambado pamdabadagi madomta marakta lakpani. Tanawi ka suktheng thengna khidre. Adubu ibo zaunadi paribu toina adumak ui. masigi nupa masasibu karinomi natte aina haidi mana paamin tumina som yenglaga leiraga isana pise phangadra aina sauningdana thoklana kausilaga namdana hayani ko ikayena tawbani Pari ibo zauna lairiba adudi ude. Mangaktu thagatuna adumak yengli. ibunga pare sida laune kuraga wari khara sanasi Pari adu ikhang khangna. ha kura aibro manine kaigino adu yam thina khanglibadubo kashu tawdeda kurana khangau korakpadu khangmane lao kura wari lige taru laune Pari su sangsilai. Khara khoktak ti chai. Ibo zaudi wa dong dong ngangba mida oibana. Kari hairaktoino haina khali. kura kai haibigadaba nangbo thabakali hobro leiti haibiyo kura wari amta lige tawbani sundawbani thaina aigi taw mukta ko wama leiram hojikpudi laiwaikre mana naha oingai haidi aikhoina pakhang oiringai matamduda marup mukta sina nupi ama yamna pamjaba aduga haibadi sungam ngamdaba adugadi kona thangda
ꯃꯔꯨꯞꯅ ꯄꯥꯝꯖꯔꯤꯕ ꯅꯨꯄꯤꯗꯣ ꯃꯃꯥ ꯃꯄꯥꯅ ꯑꯇꯣꯞꯄ ꯅꯨꯄꯥ ꯑꯃ ꯍꯥꯏꯅꯔꯒ ꯅꯨꯄꯥ ꯑꯇꯣꯞꯄꯗꯨꯗ ꯄꯤꯈꯤꯕꯩ ꯋꯥꯅꯤ ꯑꯩꯅ ꯍꯥꯏꯅꯤꯡꯕꯗꯤ ꯑꯇꯩ ꯅꯠꯇꯦꯗ ꯅꯨꯄꯥ ꯅꯨꯄꯤ ꯄꯥꯈꯪ ꯂꯩꯁꯥꯕꯤ ꯍꯥꯏꯕ ꯑꯁꯤꯗꯤ ꯑꯄꯥꯝ ꯅꯨꯡꯁꯤ ꯐꯥꯎꯅꯔꯤꯕ ꯉꯥꯛꯇꯅꯤ ꯑꯄꯥꯝꯕ ꯂꯩꯔꯕꯗꯤ ꯁꯠ ꯁꯠ ꯍꯦꯛꯇ ꯐꯣꯡꯗꯣꯛꯀꯗꯕꯅꯤ ꯆꯤꯟ ꯂꯨꯃꯨꯕꯒꯤ ꯀꯥꯟꯅꯕ ꯀꯩꯁꯨ ꯂꯩꯇꯦ ꯃꯥꯅ ꯐꯅ ꯄꯥꯝꯖꯩ ꯍꯥꯏꯗꯨꯅꯕꯨ ꯀꯔꯤ ꯀꯥꯟꯅꯩ ꯑꯇꯣꯞꯄ ꯁꯥꯒꯩꯗ ꯇꯤꯟꯈ꯭ꯔꯕꯅꯤꯅ ꯑꯁꯥ ꯀꯥꯏꯈꯤꯕꯗꯒꯤ ꯃꯄꯨꯟꯁꯤꯗꯣ ꯅꯨꯄꯤ ꯑꯃꯠꯇ ꯍꯟꯅ ꯌꯦꯡꯗ ꯑꯗꯨꯃꯛ ꯄꯥꯈꯪ ꯄꯨꯟꯁꯤ ꯑꯣꯏꯅ ꯂꯩꯔꯝꯃꯒ ꯂꯩꯈꯤꯗ꯭ꯔꯦꯗꯅ ꯑꯗꯨꯅ ꯅꯣꯏꯁꯨ ꯏꯟꯈꯠꯂꯛꯂꯤꯕ ꯄꯥꯈꯪꯅꯤ ꯑꯄꯥꯝ ꯅꯨꯡꯁꯤ ꯁꯣꯏꯗꯅ ꯐꯥꯎꯔꯝꯒꯅꯤ ꯁꯨꯝ ꯍꯥꯏꯕ ꯉꯝꯗꯕ ꯂꯩꯔꯕꯁꯨ ꯍꯥꯏꯍꯧꯔꯣ ꯍꯥꯏꯕꯅꯤꯗ ꯀꯩꯁꯨ ꯀꯥꯟꯅꯗꯕꯅꯦꯕ ꯄꯥꯔꯤ ꯏꯕꯣꯆꯧꯅ ꯀꯧꯁꯤꯜꯂꯛꯂꯒ ꯃꯔꯤ ꯂꯩꯅꯗꯕ ꯋꯥꯔꯤ ꯑꯃ ꯂꯤꯔꯛꯂꯤꯕꯗꯣ ꯃꯥꯁꯨ ꯀꯔꯤꯒꯤꯅꯣ ꯍꯥꯏꯕ ꯈꯪꯉꯤ ꯍꯣꯏ ꯈꯨꯔꯥ ꯄꯥꯔꯤ ꯏꯕꯣ ꯍꯣꯏ ꯍꯥꯏꯔꯒ ꯅꯃꯥꯏꯗꯨ ꯁꯨꯝ ꯁꯣꯜꯂꯒ ꯂꯩꯔꯕꯗꯤ ꯀꯩꯁꯨ ꯀꯥꯟꯅꯔꯣꯏꯀꯣ ꯄꯥꯔꯤ ꯑꯗꯨ ꯏꯀꯥꯏꯔꯛꯏ ꯅꯥꯀꯣꯏꯅꯅ ꯍꯥꯏꯕ ꯑꯣꯏꯔꯕꯁꯨ ꯄꯥꯔꯤ ꯃꯥꯁꯨ ꯂꯣꯏꯅ ꯈꯪꯉꯤ ꯑꯗꯨꯅ ꯏꯕꯣꯆꯧꯒꯤ ꯃꯃꯥꯡꯗ ꯀꯨꯏꯅ ꯂꯦꯞꯇꯨꯅ ꯂꯩꯕ ꯉꯝꯂꯛꯇ꯭ꯔꯦ ꯈꯨꯔꯥ ꯑꯩꯁꯨ ꯊꯕꯛ ꯈꯔ ꯂꯩꯍꯧꯔꯤ ꯑꯃꯨꯛ ꯆꯠꯆꯔꯨꯈꯤꯒꯦ ꯑꯁꯤ ꯍꯥꯏꯗꯨꯅ ꯄꯥꯔꯤ ꯃꯐꯝ ꯑꯗꯨ ꯊꯥꯗꯣꯛꯇꯨꯅ ꯆꯠꯀꯦ ꯇꯧꯕꯗ ꯅꯨꯡ ꯑꯃꯗ ꯈꯨꯗꯤ ꯊꯤꯖꯤꯟꯗꯨꯅ ꯇꯨꯁꯤꯜꯂꯤ ꯍꯥꯏ ꯐꯖꯅ ꯆꯠꯂꯨꯅꯦ ꯑꯧ ꯈꯨꯔꯥ ꯑꯁꯤ ꯍꯥꯏꯗꯨꯅ ꯄꯥꯔꯤ ꯆꯠꯈ꯭ꯔꯦ ꯍꯦꯛ ꯅꯨꯡꯁꯤꯔꯛꯇꯕ ꯅꯠꯇꯦꯗ ꯑꯩꯅ ꯍꯥꯏꯗꯤ ꯄꯥꯝꯃꯗꯤ ꯀꯣꯛ ꯍꯥꯏꯔꯣꯗꯅ ꯒ꯭ꯌꯥꯟ ꯇꯥꯅ ꯅꯨꯡꯁꯤꯅꯔꯒ ꯂꯩꯔꯕꯗꯤ ꯃꯊꯃꯣꯏꯁꯦ ꯄꯦꯜꯂꯣꯏꯗ꯭ꯔꯕꯁꯦ ꯊꯕꯛ ꯑꯃ ꯇꯧꯔꯁꯨ ꯅꯦꯅꯥ ꯇꯥꯅ ꯇꯧꯖꯗꯣꯏꯅꯤ ꯍꯥꯏꯕꯅꯤꯗ ꯁꯣꯝꯗ ꯄꯥꯔꯤꯁꯨ ꯇꯅꯧꯕꯤ ꯍꯣꯏꯒꯤ ꯊꯣꯡꯒꯥꯜ ꯈꯔ ꯍꯦꯟꯗꯣꯔꯛꯄꯒ ꯇꯨꯁꯤꯟꯈꯤꯕ ꯃꯈꯨꯔꯨ ꯑꯗꯣ ꯍꯥꯏꯐꯦꯠ ꯈꯨꯗꯩꯗꯨ ꯍꯥꯏꯒꯠꯇꯨꯅ ꯌꯦꯡꯉꯤ ꯏ ꯊꯣꯛꯑꯒꯨꯝ ꯂꯩꯔꯝꯃꯤꯅꯦ ꯄꯦꯜꯂꯕꯅꯤ ꯑꯩꯗꯤ ꯏꯀꯨꯕꯣꯛꯁꯤꯅ ꯃꯔꯣꯜ ꯑꯃ ꯑꯩꯀꯣ ꯃꯥꯏꯒꯁꯦ ꯊꯝꯐꯝ ꯈꯪꯗꯦꯕ ꯀꯔꯟ ꯌꯥꯝ ꯇꯥꯏꯌꯦꯕ ꯑꯩꯅ ꯃꯔꯣꯜ ꯑꯃ ꯃꯥꯏꯁꯦ ꯑꯣꯟꯊꯣꯛꯅ ꯁꯣꯟꯈ꯭ꯔꯦ ꯁꯥꯎꯅꯤꯡꯉꯛꯇꯅ ꯅꯨꯡꯁꯤ ꯍꯥꯏꯗ꯭ꯔꯤꯉꯩ ꯃꯌꯨꯝꯗ ꯆꯪꯁꯤꯜꯂꯒ ꯐꯥꯔꯒ ꯌꯨꯝꯗ ꯄꯨꯔꯛꯀꯅꯤꯀꯣ ꯇꯅꯧꯕꯤ ꯅꯨꯃꯤꯠꯇꯨꯗ ꯃꯥꯗꯤ ꯀꯩꯊꯦꯜ ꯆꯠꯂꯨꯕꯅꯤ ꯄꯥꯔꯤꯒ ꯑꯃꯨꯛ ꯊꯦꯡꯅꯔꯔꯦ ꯄꯥꯔꯤ ꯃꯈꯣꯡ ꯁꯦꯛꯂꯤꯕꯗꯣ ꯁꯦꯛꯇꯕ ꯁꯥꯗꯨꯅ ꯆꯠꯁꯤꯟꯅꯩ ꯇꯅꯧꯕꯤꯗ ꯋꯥ ꯑꯃ ꯐꯥꯎꯕ ꯀꯥꯡꯊꯣꯛꯄ ꯐꯥꯎꯕ ꯉꯝꯗ ꯎꯁꯤꯟꯅꯗꯕ ꯁꯥꯗꯨꯅ ꯑꯣꯏꯅ ꯆꯠꯈꯤ ꯁꯤꯒꯤ ꯃꯥꯏꯁꯤꯗꯕꯨ ꯀꯃꯥꯏꯅ ꯑꯄꯥꯝꯕ ꯅꯨꯄꯤ ꯐꯪꯗꯣꯏꯅꯣ ꯁꯨꯡꯐꯪ ꯐꯪꯉꯣꯏ ꯆꯥꯎ ꯅꯨꯄꯥ ꯊꯣꯛꯇꯕ ꯅꯪꯗꯤ ꯆꯥꯎ ꯍꯥꯏꯁꯤꯅꯤ ꯄꯥꯔꯤ ꯃꯇꯣꯝꯗ ꯇꯛꯁꯤ ꯁꯣꯟꯗꯨꯅ ꯑꯣꯏꯅ ꯆꯠꯈꯤ ꯇꯅꯧꯕꯤꯁꯨ ꯀꯔꯤꯅꯣ ꯍꯥꯏꯅ ꯈꯟꯗꯨꯅ ꯍꯟꯅ ꯌꯦꯡꯗꯨꯅ ꯆꯠꯈꯤ इखंग खंगहौदा तनौबी युमगी कोंथोंग यौरमदाइदा केंगबा माना तनौबीगी मचिंदो मतुंगदगी करंबा सरकता चंगलक्लिनो खंगदा खंगहौदना मेंसिनख्रे अदुबु लाइबक फबा हाइगद्रा लाइबक थीबा हाइगद्रा इबोजौना लामना हेक उरे हाय कइनो हाय थादो कइनो केंगबा नंग तौरिदो थादो हाइबनि नाय असी हाइदुना चेंसिलै नथोइदो मानिंगददी लाकनो अइना हाइंगसिदा लेपो कना कना लेगे अइगी इसासे मी फटा असिना फादुना पुख्रे कना कना लेगे इजासिगी थवai अमुक्तदी कनबियो मतमदा मी चिकपा मतम ओइदबना इबोजौना लाउरिबदो ताबदा खुल्लादुगी नुपाना हाखरा चंगसिलक्तुना केंगबाबु फादुना तनौबीबु कनबा ngamhore केंगबा नहासिंगदुना खरा फुरबा मतुंगदा थादोख्रे इबुंगो होय लेरमद्रबदी हेगी इजासि करी ओइरमगनी इपागी बेमा नंगी पुंसी असिबु करम थोक्तोरिबा इबुंगो होय खुराना इसासिबु थागचरी मिफत्ता माना एगी इसाबु फादुना पुरमलबदी करी ओइरमगनी इसासिंगी लमन यामना तोनसिले नुपाना हा अमना हाइरे खुरा एखोय मतंग जाना लापगी फबनी मतुंगददी तनौबी मतोमता थादोकपिगनु मी फत्तबा याम लेरबनी हुजिकानसे तनौबी नंगसु यामना चेक्सिलो खुदोंग थीबा हाइबसे तंबा ngamba nate yam nungaijare ibungo hoi thengnabase ai su isa ngamdaduna leibasida icha matomda thadoklure nahan makhaidi matomda thadabani ngasidi asum thu haina tamlamlaba male phari khura adudi phajana leibi horo ekhoi jom chacharage o hoi hoi ibungo तनौबीगी मपा मसादो मयुमदा चंगलक्ले तनौबी ngasi thawai hena nungaite असुक तोनब्रा हाइना खले बाबा माने इपाइसा से करी ओइना उरबजानो मीसु अदमक टेलिबा मतंगसिदा माना तौरलिबा थबकतो खरे हेनमले या हाइदुना सुम हेनचिलकपगुम तौरे यादे हाइबा अमदी खंगनबना फबने इबेमा नंग यावरमद्रबदि आइसु नुपा अमगी इथौना निंगथीना उटपा ngamlamgadabani अदबु इंखलक्लिबि नुपी मचा नंग अमा लेबना पाबगी पांगल थोपा ngamdabani नंगबु पाबगा लेबसि यामना वारब्रा बाबा कहीं पाबना हाइदुबो आई पाबगा लेट्रबदी कनागा लेयो हाइबनो आइगिने हाइबदा संसार सिदा पाबा नतना कना लेगे अदुमना हाइबिगनो पाबा नसा ताबा नुगाइजदे
ꯋꯥꯈꯜꯁꯤ ꯌꯥꯝꯅ ꯋꯥꯏꯑꯦ ꯄꯥꯕ. 이베마 바ꯕ네 와클시 ꯌꯥꯝꯅ 와슬럭레 이빠ꯒꯤ ꯑꯁꯣꯟꯕ ꯏꯇꯧꯁꯤ 이자ꯗꯗꯤ ꯎꯅꯤꯡꯗꯕꯅꯤ ꯑꯗꯨꯕꯨ ꯂꯣꯠꯇꯨꯅ ꯊꯝꯕ ꯌꯥꯕ ꯃꯇꯝ ꯑꯣꯏꯗ꯭ꯔꯦ ꯅꯪ ꯏꯕꯨꯡꯉꯣ ꯄꯥꯔꯤꯗ ꯁꯤꯟꯅꯔꯒꯦ ꯍꯥꯏꯅ ꯈꯜꯂꯤ ꯏꯄꯥꯅ ꯀꯩꯅꯣ ꯄꯥꯕꯅ ꯍꯥꯏꯗꯨꯕꯣ? ꯑꯩ ꯉꯝꯃꯣꯏ. ꯑꯩ ꯌꯨꯝ ꯄꯥꯟꯒꯦ ꯈꯟꯗ꯭ꯔꯦ. ꯑꯗꯨꯒ ꯃꯁꯥꯃꯛꯅ ꯑꯩꯉꯣꯟꯗ ꯀꯩꯁꯨ ꯍꯥꯏꯔꯛꯄꯁꯨ ꯂꯩꯇꯦ. ꯃꯥꯅ ꯍꯥꯏꯔꯛꯄ ꯉꯥꯏꯔꯕꯗꯤ ꯌꯥꯔꯔꯣꯏꯅꯦ 이베마 ꯃꯁꯥꯅ ꯄꯥꯝꯃꯤ ꯍꯥꯏꯕ ꯈꯪꯂꯒ ꯂꯩꯔꯕꯅꯤ ꯑꯁ, ꯁꯤꯒꯤ ꯋꯥꯔꯤꯁꯦ ꯇꯣꯛꯑꯁꯦ ꯄꯥꯕ. ꯄꯥꯔꯤꯁꯨ ꯇꯥꯔꯤ ꯃꯤꯁꯤꯡꯅ ꯇꯅꯧꯕꯤꯕꯨ ꯀꯦꯡꯕꯅ ꯐꯥꯒꯦ ꯇꯧꯔꯝꯃꯤ ꯍꯥꯏꯕꯁꯦ. ꯑꯗꯨꯅ ꯃꯥꯁꯨ ꯂꯩꯕꯗꯤ ꯌꯥꯗ꯭ꯔꯕꯅꯤ. ꯃꯗꯨꯒꯤ ꯀꯦꯡꯕ ꯍꯥꯏꯕꯗꯨꯅ ꯑꯁꯨꯛ ꯐꯠꯇ꯭ꯔꯤꯁꯤꯕꯨ ꯀꯩꯅꯣ? ꯑꯩꯅꯗꯤ ꯃꯤꯠꯅ ꯍꯪꯒꯠꯅ ꯐꯥꯎꯕ ꯌꯦꯡꯕ ꯉꯝꯗꯗꯅ ꯂꯩꯔꯤ. ꯑꯗꯨꯒ ꯃꯥꯅ ꯐꯥꯒꯦꯒ ꯇꯧꯗꯅ ꯑꯩ ꯁꯨꯝ ꯄꯥꯈꯠꯂꯦꯗ. ꯁꯤ ꯌꯧꯔꯐꯥꯎ ꯑꯩꯅ ꯑꯁꯨꯛꯅ ꯃꯥꯏ ꯁꯣꯜꯂꯤꯁꯤꯕꯨ ꯀꯔꯤꯒꯤꯅꯣꯕ? ꯈꯣꯏꯔꯥꯕꯅ ꯑꯩ ꯁꯨꯝ ꯌꯦꯡꯅꯤꯡꯉꯛꯇ꯭ꯔꯦꯅ. ꯑꯗꯨꯗ ꯑꯩ ꯀꯩꯝ ꯇꯥꯔꯔꯣꯏ. ꯑꯩ ꯉꯁꯤꯃꯛ ꯆꯠꯇꯨꯅ ꯍꯥꯏꯔꯨꯅꯤ. ꯑꯗꯨꯒ ꯀꯨꯏꯅꯁꯨ ꯂꯩꯕ ꯌꯥꯔꯣꯏ. ꯁꯠ ꯂꯧꯁꯤꯟꯒꯗꯕꯅꯤ. ꯅꯪ ꯀꯩꯝ ꯍꯥꯏꯔꯛꯄ ꯌꯥꯔꯣꯏꯀꯣ ꯑꯩꯅ ꯇꯧꯔꯛꯄ ꯊꯕꯛꯇ. ꯑꯁ ꯏꯇꯥꯎ, ꯁꯤꯒꯤ ꯃꯇꯥꯡꯁꯤ ꯌꯧꯔꯛꯄꯗ ꯑꯩꯅ ꯑꯁꯨꯛ ꯌꯥꯝꯅ ꯄꯥꯈꯠꯂꯤꯁꯤ ꯀꯩꯒꯤꯅꯣ? ꯍꯣꯏꯁꯦ, ꯅꯪꯅ ꯐꯅꯤ ꯍꯥꯏꯕꯗꯣ ꯁꯤꯜꯂꯣ. ꯁꯣꯝꯗ ꯀꯦꯡꯕ ꯃꯥꯁꯨ ꯃꯤꯃꯥꯡꯗ ꯆꯣꯞꯈꯤꯕ ꯃꯤꯅ ꯐꯨꯔꯛꯈꯤꯕ ꯃꯌꯥꯝꯗꯨꯅ ꯍꯦꯟꯅ ꯃꯄꯥ ꯃꯆꯥꯕꯨ ꯆꯤꯡꯗꯨꯅ ꯂꯩꯔꯤꯕꯅꯤ. ꯑꯩꯅ ꯇꯟꯖꯥ ꯍꯦꯛ ꯐꯪꯕꯒ ꯇꯅꯧꯕꯤꯕꯨ ꯑꯩꯒꯤ ꯑꯣꯏꯕ ꯍꯥꯏꯁꯦ ꯑꯩꯒꯤ ꯂꯦꯡꯗ꯭ꯔꯕ ꯋꯥꯁꯛꯅꯤ. ꯏꯕꯣꯆꯧꯅ 이베마 ꯅꯪ ꯃꯄꯥꯟ ꯊꯣꯛꯀꯅꯨꯀꯣ. ꯐꯤꯁꯨ ꯁꯥꯔꯅꯨ. ꯊꯦꯡꯂꯐꯥꯎ ꯐꯤ ꯁꯥꯗꯨꯅ ꯂꯩꯕꯗꯣ ꯄꯥꯕ ꯄꯥꯝꯗ꯭ꯔꯦ. ꯑꯁꯨꯝꯅ ꯁꯨꯝ ꯃꯤꯔꯣꯠ ꯑꯃꯒꯨꯝꯅ ꯏꯃꯨꯡꯗ ꯂꯩꯁꯤꯜꯂꯕꯗꯤ ꯀꯝꯗꯧꯅ ꯄꯨꯛ ꯊꯟꯕ ꯉꯝꯗꯣꯏꯅꯣ ꯄꯥꯕ? ꯃꯥꯅ ꯄꯪꯍꯦꯟ ꯍꯦꯟꯖꯟꯕ ꯌꯥꯕ ꯅꯠꯇꯦ. 이베마 ꯂꯩꯔꯤꯕ ꯈꯔꯁꯦ ꯍꯥꯟꯅ ꯆꯥꯈꯤꯁꯤ. ꯑꯩ ꯏꯆꯥꯕꯨ ꯇꯁꯦꯡꯅ ꯃꯄꯥꯟ ꯊꯣꯛꯍꯟꯅꯤꯡꯗ꯭ꯔꯦ. ꯑꯩ ꯏꯕꯨꯡꯉꯣ ꯄꯥꯔꯤꯗꯣ ꯑꯃꯨꯛꯇ ꯋꯥꯔꯤ ꯁꯥꯟꯅꯒꯦ. ꯏꯄꯥꯅ ꯁꯤꯟꯒꯗꯧꯔꯤꯕ ꯊꯕꯛ ꯑꯁꯤꯗ ꯅꯪ ꯌꯥꯗꯕ ꯇꯧꯒꯅꯨ. 이빠ꯕꯨ ꯁꯦꯡꯅ ꯅꯨꯡꯁꯤꯔꯕꯗꯤ 이빠ꯒꯤ ꯑꯄꯥꯝꯕꯁꯦ ꯅꯪꯅ ꯈꯔ ꯈꯪꯉꯨ. ꯑꯁꯤ ꯍꯥꯏꯅꯔꯤꯉꯩ ꯃꯄꯥꯟꯗꯒꯤ ꯀꯧꯔꯛꯏ. ꯈꯨꯔꯥ, ꯈꯨꯔꯥ ꯂꯩꯕ꯭ꯔꯣ? ꯀꯅꯥꯅꯣ ꯀꯧꯔꯛꯏꯕꯁꯤꯅ? 이베마 ꯅꯪ ꯊꯣꯛꯂꯛꯀꯅꯨ. ꯑꯩ ꯌꯦꯡꯂꯨꯒꯦ. ꯏꯕꯣꯆꯧ ꯃꯄꯥꯟꯗ ꯊꯣꯛꯇꯨꯅ ꯌꯦꯡꯉꯤ. 이붕어 ꯈꯣꯏꯔꯥꯕ ꯀꯩ ꯂꯩꯔꯒꯦ? ꯈꯨꯔꯥ, 이전 ꯇꯅꯧꯕꯤ ꯂꯩꯈꯤꯕ꯭ꯔꯣ? ꯀꯩ ꯂꯩꯔꯒꯦꯅꯦ? ꯈꯨꯔꯥ, ꯑꯩꯅ ꯍꯥꯏꯖꯗꯣꯏꯁꯦ ꯕꯦꯕꯥꯔ ꯑꯃꯗꯤ ꯏꯊꯣꯛ ꯊꯣꯛꯇ꯭ꯔꯦ. ꯑꯗꯣ ꯍꯥꯏꯗ ꯌꯥꯗꯕ ꯃꯇꯥꯡ ꯑꯃ ꯑꯣꯏꯔꯛꯄꯗꯒꯤ ꯍꯥꯏꯖꯒꯗꯧꯔꯤꯕꯅꯤ. ꯏꯕꯣꯆꯧꯁꯨ ꯈꯪꯉꯤ ꯈꯣꯏꯔꯥꯕꯅ ꯂꯥꯛꯂꯤꯕꯗꯨ ꯄꯥꯔꯤꯒꯤ ꯃꯔꯝꯗ ꯍꯧꯗꯣꯔꯛꯀꯅꯤ ꯍꯥꯏꯕ. ꯑꯗꯨꯕꯨ ꯉꯥꯏ ꯉꯝꯗ꯭ꯔꯦ ꯈꯣꯏꯔꯥꯕꯒꯤ ꯀꯣꯏꯊꯣꯛꯄ ꯃꯇꯧꯗꯨꯗ. ꯌꯥꯔꯦꯅꯦ ꯀꯣꯏꯊꯣꯛꯑꯅꯨꯅꯦ. ꯍꯥꯏꯅꯤꯡꯕꯗꯣ ꯁꯠ ꯍꯥꯏꯔꯛꯑꯣ. ꯑꯩꯒꯤ ꯏꯇꯥꯎ ꯄꯥꯔꯤꯗꯣ ꯃꯥꯁꯦ 이전 ꯇꯅꯧꯕꯤꯗ ꯀꯩꯅꯣꯝꯃ ꯍꯥꯏꯒꯦꯅ ꯈꯜꯂꯛꯏꯁꯦ ꯀꯨꯏꯔꯕ. ꯑꯗ ꯃꯥꯁꯦ ꯍꯥꯏꯕ ꯉꯝꯗ꯭ꯔꯦ ꯍꯥꯏ. ꯅꯍꯥꯟꯁꯨ ꯀꯩꯅꯣ ꯀꯦꯡꯕꯅ ꯇꯧꯏ ꯍꯥꯏ. ꯑꯗꯨꯗ ꯃꯥ ꯇꯨꯝꯐꯝ ꯆꯥꯐꯝꯒ ꯈꯪꯗ꯭ꯔꯕꯖꯥꯠꯅꯤ. ꯑꯩꯁꯦ ꯃꯥꯒꯤ ꯃꯍꯨꯠ ꯁꯤꯜꯂꯒ ꯍꯦꯛꯇ ꯍꯥꯏꯔꯒꯦꯅ ꯇꯧꯕ. ꯑꯗꯨꯒꯗꯤ 이전ꯗꯤ ꯃꯄꯥꯟ ꯁꯨꯡꯊꯣꯛ ꯊꯣꯛꯂꯛꯈꯤꯗ꯭ꯔꯦ. ꯕꯦꯕꯥꯔ ꯊꯣꯛꯇ꯭ꯔꯕꯁꯨ ꯃꯇꯥꯡꯁꯤꯅ ꯌꯥꯗꯗꯅ ꯑꯩꯅ ꯍꯦꯛꯇ ꯂꯥꯛꯆꯕꯅꯤ. ꯅꯪꯅ ꯍꯥꯏꯅꯤꯡꯉꯤꯁꯤ ꯏꯕꯨꯡꯉꯣ ꯄꯥꯔꯤꯅ ꯏꯆꯥꯅꯨꯄꯤ ꯅꯨꯡꯁꯤ ꯍꯥꯏꯅꯤꯡꯂꯤꯕ ꯅꯠꯇ꯭ꯔꯣ? ꯑꯧ ꯃꯥꯅꯤ ꯈꯨꯔꯥ, ꯑꯗꯨꯅꯤ ꯑꯩꯅ ꯍꯥꯏꯅꯤꯡꯉꯤꯁꯦ. ꯑꯗ ꯑꯩꯁꯨ ꯌꯥꯝ ꯂꯥꯜꯂꯗ꯭ꯔꯅ ꯍꯥꯏꯗꯕ. ꯃꯗꯨꯒꯤ ꯄꯥꯔꯤ ꯍꯥꯏꯕ ꯅꯨꯄꯥ ꯃꯆꯥꯗꯣ ꯑꯩꯒꯤꯏꯅꯥꯛꯇ ꯌꯥꯝ ꯊꯨꯅ ꯄꯨꯔꯛꯎ. ꯈꯣꯏꯔꯥꯕ ꯉꯛꯅ ꯍꯥꯏꯁꯤꯕꯨ ꯑꯩꯒꯤ ꯏꯇꯥꯎꯗꯣ ꯐꯨꯕꯤꯗꯣꯏꯔꯣ ꯈꯨꯔꯥ? ꯄꯨꯗ ꯄꯨꯔꯛꯎ. ꯈꯣꯏꯔꯥꯕ ꯀꯔꯤꯕꯨ ꯊꯣꯛꯑꯒꯕ ꯍꯥꯏꯅ ꯈꯜꯂꯤ. ꯑꯗꯣ ꯈꯨꯔꯥ, ꯋꯥ ꯃꯈꯥ ꯇꯥꯔꯅꯨ ꯏꯕꯨꯡꯉꯣ. ꯈꯤꯇꯪ ꯊꯨꯅ ꯄꯨꯔꯒ ꯂꯥꯛꯑꯣ. ꯃꯇꯝ ꯂꯩꯇ꯭ꯔꯦ. ꯑꯩꯕꯨ ꯑꯁꯤ ꯍꯥꯏꯗꯨꯅ ꯈꯣꯏꯔꯥꯕ ꯆꯠꯈꯤ. ꯏꯕꯣꯆꯧꯁꯨ ꯈꯣꯏꯔꯥꯕ ꯍꯦꯛ ꯆꯠꯈꯤꯕꯒ ꯃꯆꯥꯗ ꯑꯣꯟꯁꯤꯟꯗꯨꯅ ꯍꯥꯏꯔꯛꯏ. 이베마 ꯑꯝꯇ ꯊꯣꯛꯂꯛꯎ. ꯀꯩ ꯍꯥꯏꯒꯦ ꯄꯥꯕ? ꯃꯣꯏꯅ ꯀꯩ ꯍꯥꯏꯔꯝꯃꯤꯅꯣ? ꯅꯪ ꯂꯣꯏꯁꯤꯜꯂꯣ. ꯃꯤ ꯂꯥꯛꯑꯅꯤ. ꯅꯃꯥꯏ ꯅꯃꯤꯠꯀꯗꯣ ꯈꯔ ꯐꯖꯅ ꯀꯤꯌꯨꯀꯣ. ꯐꯅꯦꯛ ꯍꯪꯒꯥꯝꯄꯥꯜ ꯃꯆꯨꯒꯤ ꯑꯉꯥꯡꯕꯅ ꯃꯣꯏꯔꯥꯡ ꯐꯤꯖꯟ ꯆꯟꯕꯗꯣ ꯁꯦꯠꯂꯨ. ꯑꯗꯨꯒ ꯑꯉꯥꯡꯕ ꯐꯨꯔꯤꯠꯇꯨ ꯂꯤꯠꯂꯨ. ꯇꯅꯧꯕꯤ ꯀꯣꯛ ꯑꯃ ꯏꯉꯥꯎ ꯉꯥꯎꯖꯩ. ꯑꯗꯣ ꯃꯔꯝꯗꯣ ꯀꯩꯒꯤꯅꯣ ꯄꯥꯕ? ꯑꯁ, ꯃꯤ ꯂꯥꯛꯄꯅ ꯍꯥꯜꯂꯅꯤ ꯅꯪꯕꯣ. ꯇꯅꯧꯕꯤꯁꯨ ꯃꯐꯤ ꯂꯣꯏꯁꯤꯟꯕ ꯆꯪꯈꯤ. ꯄꯥꯔꯤ ꯍꯣꯏꯒꯁꯨ ꯀꯩꯁꯨ ꯂꯥꯞꯅꯕ ꯅꯠꯇꯕꯅ ꯈꯣꯏꯔꯥꯕꯅ ꯄꯥꯔꯤꯕꯨ ꯄꯨꯗꯨꯅ ꯂꯥꯛꯏ. ꯇꯣ ꯂꯥꯛꯄꯅ ꯍꯥꯜꯂꯤꯕꯁꯦ. ꯏꯕꯨꯡꯉꯣ ꯅꯣꯏ ꯂꯥꯛꯑꯕ꯭ꯔꯥ? ꯁꯦ, ꯃꯣꯔꯥꯁꯤꯗ ꯉꯥꯏꯍꯥꯛ ꯐꯝ. ꯈꯣꯏꯔꯥꯕꯅ ꯑꯗꯣ ꯈꯨꯔꯥ, ꯃꯔꯝꯗꯣ ꯍꯥꯏꯕꯤꯔꯣ. ꯄꯥꯔꯤꯗꯤ ꯃꯃꯥꯏꯗꯨ ꯏꯀꯥꯏꯕꯅ ꯅꯣꯟꯊꯗꯨꯅ ꯂꯩ. 이붕어 나마이도 그래 놓을로 레이마이가 댕나보 따래 아이와 하기세다. ꯄꯥꯔꯤ ꯑꯁꯨꯃꯛ ꯅꯣꯟꯊꯗꯨꯅ 빠붕 이보ꯆꯧ ꯅꯣꯛꯐꯦꯠ ꯇꯧꯔꯒ 민가우도디 헨전만드로 소이버네 쿠라 하기더보네 낭 이사누비셰 우크로. ꯄꯥꯔꯤ ꯃꯃꯥꯏꯗꯨ ꯈꯪꯅꯣ ꯅꯣꯛꯈꯠꯂꯛꯂꯒ ꯏꯕꯣꯆꯧꯗ ꯉꯛꯅ ꯌꯦꯡꯂꯝꯂꯒ ꯏꯀꯥꯏꯔꯛꯇꯨꯅ ꯑꯃꯨꯛ ꯅꯣꯟꯊꯔꯒ 하이 용 이까이 TV 사라누 와 하기다. ꯑꯩꯒꯤ ꯏꯆꯥꯅꯨꯄꯤꯁꯦ ꯁꯤꯗ ꯂꯩꯕꯗ ꯈꯨꯗꯣꯡ ꯌꯥꯝ ꯆꯥꯗ꯭ꯔꯦ.
ꯅꯪꯅ ꯄꯥꯝꯃꯒꯗꯤ ꯉꯁꯤ ꯄꯨꯈ꯭ꯔꯣ ꯃꯇꯝ ꯂꯩꯇ꯭ꯔꯕꯅꯤ ꯍꯣꯏ ꯍꯦꯔꯥ ꯍꯣꯏꯗ ꯇꯧ ꯂꯩ ꯇꯣ ꯄꯨꯔꯅꯨ ꯈꯣꯏꯔꯥꯕꯅ ꯏꯇꯥꯎ ꯀꯩꯅꯣ ꯅꯪ ꯇꯧꯔꯤꯗꯣ ꯐꯖꯅ ꯈꯨꯝꯕ ꯌꯥꯗ꯭ꯔꯣ ꯏꯇꯥꯎ ꯑꯩ ꯏꯁꯥꯅ ꯌꯥꯔꯦ ꯑꯩꯉꯣꯟꯗ ꯍꯥꯏꯔꯒ ꯌꯥꯔꯕꯣ ꯈꯨꯔꯥꯗ ꯍꯥꯏꯌꯣ ꯍꯣꯏ ꯈꯨꯔꯥ ꯑꯩ ꯏꯁꯥꯅ ꯌꯥꯖꯔꯦ ꯅꯪ ꯅꯨꯄꯥ ꯊꯣꯛꯇ꯭ꯔꯗꯤ ꯌꯥꯔꯣꯏꯀꯣ ꯃꯤ ꯐꯠꯇꯗꯣ ꯑꯃꯨꯛ ꯀꯩꯗꯧꯔꯛꯀꯅꯤ ꯍꯥꯏꯕ ꯈꯪꯕ ꯅꯠꯇꯦ ꯍꯣꯏ ꯈꯨꯔꯥ ꯇꯅꯧꯕꯤꯗ ꯀꯔꯟ ꯇꯥꯔꯛꯑꯗꯤ ꯑꯩꯅꯁꯨ ꯃꯥꯐꯨꯅꯤ ꯑꯣꯟꯊꯣꯛꯅ ꯍꯩꯅꯈꯤꯗ꯭ꯔꯦꯍꯦ ꯏꯕꯣ ꯅꯪꯁꯤ ꯍꯥꯟꯅꯗꯒꯤ ꯑꯗꯨꯃꯥꯏꯅ ꯑꯗꯨꯝ ꯇꯧꯕ꯭ꯔꯥ ꯈꯣꯏꯔꯥꯕꯅ ꯈꯨꯔꯥ ꯃꯥꯁꯦ ꯅꯍꯥꯟꯈꯩꯗꯤ ꯅꯨꯄꯥ ꯌꯥꯝ ꯊꯣꯛꯄꯅꯦ ꯏꯆꯟ ꯇꯅꯧꯕꯤꯒꯤ ꯃꯇꯥꯡ ꯍꯦꯛ ꯌꯧꯔꯛꯑꯗꯤ ꯅꯨꯄꯤ ꯁꯥꯕꯤꯗꯧꯅ ꯍꯦꯛꯇ ꯇꯧꯔꯦ ꯄꯥꯔꯤ ꯈꯣꯏꯔꯥꯕꯗ ꯈꯨꯖꯤꯟꯅ ꯁꯤ ꯑꯁ ꯅꯃꯥꯏꯃ ꯀꯩꯅꯣ ꯏꯇꯥ ꯍꯩꯅꯗꯦꯀꯣ ꯈꯨꯖꯤꯟꯅꯒ ꯁꯤꯛꯂꯤ ꯍꯣꯏꯁꯦ ꯐꯔꯦꯁꯦ ꯈꯨꯖꯤꯟꯅꯒ ꯁꯤꯛꯅꯔꯅꯨ ꯅꯪꯒꯤ ꯏꯀꯥꯏꯕꯗꯣ ꯍꯦꯟꯃꯟꯈ꯭ꯔꯦ ꯏꯆꯥ ꯅꯨꯄꯤ ꯊꯣꯛꯂꯛꯑꯅꯤ ꯄꯨꯔꯒ ꯆꯠꯈ꯭ꯔꯣ ꯑꯗꯣ ꯈꯨꯔꯥꯁꯨ ꯆꯠꯈ꯭ꯔꯁꯦ ꯈꯨꯔꯥ ꯈꯛꯇꯪ ꯂꯩꯍꯧꯕꯗ ꯐꯔꯛ ꯇꯥꯔꯣꯏꯗ꯭ꯔꯣ ꯃꯔꯣꯟ ꯊꯣꯛꯇꯕ ꯅꯨꯄꯥꯁꯦ ꯃꯀꯨꯗꯤ ꯅꯤꯡꯕꯖꯥꯠꯅꯤ ꯑꯣ ꯄꯥꯔꯤ 이ꯕꯨꯡꯉꯣ ꯃꯆꯥ ꯆꯦꯟꯕꯗ ꯃꯄꯥꯗꯤ ꯌꯥꯎꯅꯗꯦꯗꯣ ꯀꯩꯁꯨ ꯇꯧꯔꯣꯏ ꯏꯄꯥꯗ ꯃꯣꯏꯅ ꯀꯩꯁꯨ ꯍꯦꯟꯖꯤꯟꯕ ꯉꯝꯕ ꯅꯠꯇꯦ ꯏꯕꯣꯆꯧ ꯃꯆꯥꯅꯨꯄꯤ ꯊꯣꯛꯂꯛꯃꯟꯗꯕ ꯑꯗꯨꯗ ꯃꯅꯨꯡꯗ ꯑꯣꯟꯁꯤꯟꯗꯨꯅ ꯑꯃꯨꯛ ꯀꯧꯏ 이베마 ꯅꯪꯕꯨ ꯇꯨꯝꯂꯕ꯭ꯔꯣ ꯇꯅꯧꯕꯤ ꯇꯞꯅ ꯊꯣꯛꯂꯛꯏ ꯂꯥꯛꯑꯣ ꯂꯥꯛꯑꯣ ꯅꯪꯇ ꯉꯥꯏꯕꯗ ꯃꯤ ꯑꯃꯗꯤ ꯃꯃꯥꯏ ꯑꯁꯦ ꯂꯩꯃꯥꯏꯒ ꯁꯝꯅꯈꯤꯒꯗꯧꯔꯦ ꯑꯗꯣ ꯏꯕꯨꯡꯉꯣ ꯄꯥꯔꯤ ꯑꯩꯅ ꯑꯩꯒꯤ ꯏꯆꯥꯅꯨꯄꯤꯁꯦ ꯅꯪꯉꯣꯟꯗ ꯁꯤꯟꯅꯔꯤꯕꯁꯦ ꯑꯇꯩꯒꯤ ꯅꯠꯇꯦ ꯑꯩꯒꯤ ꯏꯅꯥꯛꯇ ꯂꯩꯕꯗ ꯏꯆꯥꯒꯤ ꯈꯨꯗꯣꯡꯆꯥꯕ ꯑꯣꯏꯗ꯭ꯔꯦ ꯑꯗꯨꯅ ꯅꯪꯒꯤ ꯅꯐꯝꯗ ꯁꯤꯟꯅꯔꯕꯗꯤ ꯏꯆꯥꯒꯤ ꯄꯨꯟꯁꯤ ꯑꯁꯦ ꯅꯨꯡꯉꯥꯏꯒꯅꯤ ꯈꯟꯗꯨꯅ ꯁꯤꯟꯅꯔꯤꯕꯅꯤ ꯑꯍꯣꯏ ꯈꯨꯔꯥ ꯏꯕꯣꯆꯧ ꯋꯥ ꯃꯈꯥ ꯇꯥꯅꯤꯡꯗ꯭ꯔꯗꯨꯅ ꯁꯝꯖꯟꯗꯨꯅ ꯍꯥꯏꯔꯛꯏ ꯐꯔꯦꯁꯦ ꯆꯠꯅꯕ ꯇꯧꯔꯣ ꯄꯥꯔꯤ ꯇꯞꯅ ꯍꯧꯒꯠꯂꯒ ꯏꯕꯣꯆꯧꯒꯤ ꯃꯈꯣꯡ ꯁꯣꯛꯅ ꯈꯨꯔꯝꯃꯤ ꯈꯨꯔꯥ ꯆꯠꯆꯔꯨꯈꯤꯒꯦ ꯍꯣꯏ ꯍꯣꯏ ꯐꯖꯅ ꯆꯠꯂꯣ ꯃꯊꯪ ꯊꯦꯡꯅꯕꯗꯩꯗꯤ ꯄꯥꯕꯔ ꯄꯥꯕꯨꯡꯂ ꯀꯧꯔꯣꯀꯣ ꯑꯍꯣꯏ ꯑꯁꯨꯝꯅ ꯃꯈꯣꯏ ꯇꯅꯧꯕꯤꯕꯨ ꯄꯨꯗꯨꯅ ꯆꯠꯈ꯭ꯔꯦ ꯏꯕꯣꯆꯧ ꯐꯨꯝꯖꯤꯟꯗꯨꯅ ꯊꯝꯂꯝꯕ ꯃꯊꯃꯣꯏ ꯑꯗꯨ ꯅꯧꯊꯔꯛꯇꯨꯅ ꯃꯄꯤ ꯏꯍꯧꯔꯛꯏ ꯄꯨꯟꯁꯤ ꯇꯪꯈꯥꯏ ꯆꯠꯂꯕ ꯑꯩꯒꯤꯗꯃꯛ ꯑꯁꯨꯛ ꯅꯧꯔꯤꯕ ꯏꯆꯥꯁꯦ ꯀꯟꯁꯤꯟꯗꯨꯅ ꯊꯝꯕ ꯄꯥꯝꯗꯦ ꯑꯩꯅ ꯈꯟꯖꯕꯗꯣ ꯅꯤꯡꯕ ꯊꯨꯡꯂꯦ ꯉꯁꯤꯗꯤ ꯏꯄꯥꯒꯤ ꯏꯕꯦꯝꯃ ꯅꯀꯣꯛ ꯐꯥꯎꯕ ꯆꯤꯛꯇꯅ ꯂꯩꯌꯨꯀꯣ ꯏꯄꯥ ꯁꯤꯔꯕꯁꯨ ꯌꯥꯔꯦ ꯁꯣꯝꯗ ꯀꯦꯡꯕ ꯃꯥꯗꯤ ꯅꯨꯃꯤꯠꯇꯨꯒꯤ ꯅꯨꯃꯤꯗꯥꯡꯗ ꯇꯅꯧꯕꯤꯕꯨ ꯃꯥꯒꯤ ꯑꯣꯏꯒꯦ ꯈꯜꯂꯝꯕꯖꯥꯠꯅꯤ ꯃꯥꯗꯤ ꯇꯅꯧꯕꯤ ꯆꯦꯟꯈ꯭ꯔꯦ ꯈꯪꯗꯕꯅ ꯅꯨꯃꯤꯗꯥꯡ ꯑꯗꯨꯗ ꯂꯥꯛꯏ ꯃꯈꯨꯠꯇ ꯊꯥꯡ ꯃꯆꯥ ꯑꯃꯁꯨ ꯄꯥꯏꯔꯛꯏ ꯍꯟꯅꯨꯕꯗꯣ ꯉꯁꯤꯗꯤ ꯀꯔꯟ ꯍꯦꯛ ꯇꯥꯔꯛꯄꯗ ꯃꯄꯨꯟꯁꯤꯗ ꯂꯣꯏꯁꯤꯟꯒꯦ ꯌꯨꯁꯨ ꯈꯔ ꯊꯛꯂꯒ ꯂꯥꯛꯄꯅꯤ ꯐꯠꯇꯕ ꯃꯥꯒꯤ ꯋꯥꯈꯜꯗ ꯑꯐꯕ ꯑꯃꯠꯇ ꯈꯟꯗꯦ ꯇꯅꯧꯕꯤꯕꯨ ꯃꯥꯒꯤ ꯑꯣꯏꯒꯦ ꯌꯥꯗ꯭ꯔꯕꯗꯤ ꯃꯥꯕꯨꯁꯨ ꯃꯊ꯭ꯋꯥꯏ ꯂꯧꯒꯦ ꯈꯜꯂꯤ ꯀꯦꯡꯕ ꯌꯨꯝꯒꯤ ꯌꯦꯅꯈꯥꯗ ꯑꯆꯦꯡꯕ ꯇꯟꯖꯥ ꯌꯦꯡꯗꯨꯅ ꯂꯩ ꯑꯗꯨꯒ ꯏꯕꯣꯆꯧꯅ ꯑꯍꯤꯡꯗ ꯃꯄꯥꯟ ꯊꯣꯛꯂꯛꯄꯒ ꯃꯄꯥ ꯆꯥꯟꯅꯅ ꯏꯃꯨꯡꯗ ꯇꯨꯃꯤꯟꯅ ꯆꯪꯍꯧꯔꯦ ꯀꯦꯡꯕ ꯏꯃꯨꯡꯗ ꯂꯨꯝꯗꯨꯅ ꯇꯅꯧꯕꯤ ꯑꯗꯨꯕꯨ ꯊꯤꯔꯤ ꯏꯕꯣꯆꯧꯁꯨ ꯃꯄꯥꯟ ꯊꯣꯛꯂꯨꯔꯒ ꯆꯪꯂꯛꯂꯦ ꯊꯣꯡꯁꯨ ꯂꯣꯟꯈ꯭ꯔꯦ ꯀꯦꯡꯕ ꯏꯕꯣꯆꯧꯅ ꯐꯃꯨꯡꯗ ꯆꯪꯗꯨꯅ ꯇꯨꯝꯈꯤꯕ ꯉꯥꯏꯗꯨꯅ ꯃꯄꯥꯟꯗ ꯊꯣꯛꯈ꯭ꯔꯒꯦ ꯍꯥꯏꯅ ꯈꯟꯕꯅꯤ ꯁꯣꯝꯗ ꯏꯕꯣꯆꯧꯗꯤ ꯃꯆꯥꯒꯤ ꯋꯥꯈꯜꯗ ꯑꯍꯤꯡ ꯑꯗꯨ ꯇꯨꯝꯕ ꯌꯥꯗꯕꯅꯤ ꯀꯦꯡꯕꯗꯤ ꯉꯥꯏꯍꯥꯛ ꯂꯩꯔꯕ ꯃꯇꯨꯡꯗ ꯏꯕꯣꯆꯧ ꯇꯨꯝꯂꯝꯂꯅꯤ ꯍꯥꯏꯗꯨꯅ ꯊꯣꯡꯒꯤ ꯄꯨꯅꯥꯗꯨ ꯆꯤꯡꯊꯔꯒ ꯊꯣꯛꯈꯤꯅꯕ ꯇꯞꯅ ꯊꯣꯛꯂꯛꯄꯗ ꯏꯕꯣꯆꯧꯅ ꯎꯔꯗꯨꯅ ꯀꯅꯥꯅꯣ ꯅꯪ ꯀꯅꯥꯅꯣ ꯀꯦꯡꯕ ꯃꯃꯥꯏꯗꯨ ꯂꯩꯊꯣꯔꯛꯇꯨꯅ ꯏꯕꯣꯆꯧꯗ ꯌꯦꯡꯂꯛꯏ ꯏꯕꯣꯆꯧ ꯀꯦꯡꯕꯅꯤ ꯍꯥꯏꯕ ꯈꯪꯂꯕꯗ ꯑꯣ ꯃꯤ ꯐꯠꯇ ꯅꯪ ꯉꯁꯤꯅ ꯑꯩꯒꯤ ꯏꯃꯨꯡ ꯌꯧꯔꯛꯂꯕ ꯀꯦꯡꯕ ꯏꯕꯣꯆꯧꯅ ꯃꯈꯣꯜ ꯌꯥꯝꯅ ꯊꯣꯛꯇ꯭ꯔꯤꯉꯩ ꯄꯔꯞ ꯄꯔꯞ ꯆꯪꯁꯤꯟꯗꯨꯅ ꯏꯕꯣꯆꯧꯒꯤ ꯃꯆꯤꯟ ꯃꯦꯜꯂꯤ ꯅꯪ ꯋꯥ ꯌꯥꯝ ꯉꯥꯡꯅꯤꯡꯕ꯭ꯔꯥ ꯃꯈꯣꯜ ꯑꯃ ꯍꯦꯛ ꯊꯣꯛꯂꯛꯄꯗ ꯑꯩꯅ ꯀꯩꯗꯧꯔꯤꯌꯣ 이보자우 깽바다기 난톡나바 마사도 무이 깽바수 유 khara thakpa oibana apha phata khantha bangamdre kariso akiba leita magi makhuta pairakliba thang suri macha aduna ibojaw gi mabuktuda thinjilli ibojaw aroibo oina machinda masana pi adubu solamduna adumak thawai mangkhre aduna pakchai nangdi aigi lambida adum yelaga leiba nangdi napunsido khangu thakta mangedana shihoro nacha napidasu leiramadi khangadamne asumna kengbasu chatkre tanaubi namituda chenba haibadu oire tarak tarak mapa masa khak leijabado namit aduda kainare punsigi oina su lapnakhre machana punsi ama haunabagi dama khong thangtokhiba mikupto mapa ma na makhut magna sinaramlaga aroiba yahip tankhre namit adu haukhre pari gi imung su thoidokna sel thum paiba imung natte adubu harau harau adumak pari gi mama sanana mamau bu loksinbi ibojawi pau kanamatana tadri kanamatana su khangdri somda pari gi imung su haidokba chatnaba marang marang tongnari
ahal ahum sem saduna Tanawbigi mayumda lagli. Moduna marup ibo zawdi onthokna nungairaroida. Mapa macha khak leijabado matomta lehaurani do. Birna sinine ningol popa haibase onthokna tonkhrabajani. Aigi soisa napi ama khaktani madu khalubadane mayumga palhaningdrada. Sanauna madusu hek yaba nate marup. Birna chummi marup nungsi haiduna taibangi chanabi yaudaba yaba nate. Moduna yaurine marup changsilasi. Asi hainaduna ahal ahomda changsilakpada yumada ichikchi. Moduna yum se mi marang kaina leitrabanina mi leitabadona taurin taurise. Khangdeda nungaite. Birna marup hekta kaurasi. Bir yumada da onsindana ibosawba kawi. Tada tada ibosau. O tada. Moduna tada tabi bro tada. Sanauna thong sidi hanglaga leine kadai da chakibajano thong hangbani na lamna di chathongani thajade ahal ahumda hanjin ibo chawbu kauri aduba tamalaktabadagi imung da changduna yenglusi haiduna changlakpada ibo chawna taaduna ihingna hing itei makai taribada ubada swai lawi. Modula kaino toriba madawside. Birna kandona batarun bazan kamdawni dawside. Sanauna asumna leibadi yaroi aikhoi halasi aduga kaidawna fani habdo tanawrasi onthokpa matawnida. Ahal ahomda taha ibo chawbu araiba phi amana kupsin biramduna parigi mayumda amu halakle aduga parigi mama sanabu kauthokduna wari sanare. Parigi mama ibema dusu ipa pakhana masana pabu kauri. Ibunga amta lawni nangbo kedawrage ma nang ibema dati tahangano wafamse ihamna ludawrine. Tahada ibo chawdo noi khura hoi chatlubada laimai de ikheng teiduna tahaduna lehawi hairine. Ha thawa yaudra habrima. Adumna su hai kamdawni tawri basidi kamai tawse haibano ibema na taraga kaino tawdoisibo maraiba onthokna thikreda ko. Makhoida mi khara chatuna lekai mi kharaga punna asibada laukhatlaga phamenda thamduna phi angobana kuptuna thami. Tanawbidadi kana amata wafamado hawdokpa ngamdre. Pari tanawbigi manakta wafamado hawdoke haiduna tapna changlakpani. Ta pari pabana kay hairage. Pari tamina kay sukhumdana lay. Kaidawrage hairo kay hainarage ba. Tanawbe aibu kari haina tamgadabano khangdre wafamse. Luhonglare haibra sida adam laikro haire haibra. Hayuta pari inthokani haibraba. Tanawbe nang wakal henjinadi khanganugo ai haidi hainingdabane adugo haidaba yadaba wafam oibana ai hairake. Tanawbi langtaknana hayo babana aibu intharoklaba harauna aibu ta pari da sinarakidaine. Ta pari hayo babana aibu intharoklaba harauna aibu ta pari da sinarakidaine. Ta pari hayo ba babana kay hairake ai awun pot yamna hapiyo hairoye. Pari sor sangna hontharaga Tanawbe babada ekhoi mayam thadokduna chakre. Nangi paw hanba phau nangda babada aroi bega hip tangduna leirame. Tanawbi langtaknaramba pumba tamina leikre. Tanawbe nang wakal henjina khangano babagi mathau mangam pumba aina masa sakna pangthokani. Tanawbe se wakal do amukta phathau. Ta pare ai babagi manakta chatke aibu amukta di tinbiyo. Ai khong se thangduna chatpa ngamgani thajadre. Ai babagi saktam do kamai ni yengdoino. Ai baba yengba ngamoy ta pare aibu amukta pubiyo. Kapkano aina babagi mihat pa soidana puthokani. Aina babagi naman soidana khungani. Nangbu soina babagi awatpa amata leheloi. Baba naigi ifamda nangbu cheksina thambiyo haina sinarambane. Tanawbe wakal henjana khangan ai nangbu yengba ngamdre. Aikhoi mayam changdunane babagi mathau mangam pangthoklorasi. Ta pare babado aina luhongduna mafam chana leikhibado yengninge hairambane.
मादी अहिबु मफम चाना सिनेरमलगा चटख्रे मतोमदा लैबा ngамलै खन्दना चटबा ओइरमगनिए ला मयामना नंगबु ngaiduna लेहरे पावगी मथम ngam pangthulurase तनौबी मसादो इपत पथख्रे पारीना माबु संबीदुना मपागी मनाक्ता पुबिरगली तनौबी इबोजौगी मनाक्ता फमथादुना पापा नंगना तौरिसे कइनो पापा वादना तलाक्लबा पाबाबु मेकअप अमता फाउबा नंगाइना थंबा ngamखिद्रे पापा अहिबु मफम चाना थनमलगा अहिबु थादोक्तुना चलब्रो पापा पुलसिगे ओइना लामनरगे खना चलब्रो पापा अय पापा यावदना हिंगबा ngamni थाजदिए पापा nahan makai pabu na ibu tapani da lai kroari bado pabu ki bigam si wanna basili bro asumna kapaya ba kaple wakhal su amuk mangli तनौबी करीमता चाव है यादे मपाबु निंग कप्तुना लै अदुबु मिहात्पदी मिपुम खुदिंगना चिंगनबा केंगबु फागतुना वहंग पहंग तौरी केंगबा मासु ओइदबा खरा nganglमलगा चैना खांगबा ngamदबदगी असेंगबा अचुंबा लोइना हाइदोरकले केंगबा मपुंसी सुप्पा कैसुम संगदा मपुंसी लेनबा हाइदुना वारेप ताख्रे तनौबी पारेगी मनाक्ता अदुमक लेरे नुपा मयुमना सिंदुना लुहोंगबसु लोइख्रे तनौबीगी अवाटपा अमता लेहंदे अदुबु तनौबी मागी मफमददी मपागी अवाटपदा अदुम लेखि करमनदी कावगनी मिकुपदुदा चूखिबा मैरीदो मुतपा ngamखिदे पारी माना मकु इबोसौगी थबक थौरम खुदिंगमक्तु पांथोकपिदुना थौरम खुदिंगमक लोइख्रे थागी उसोपसु निंगसिंग थौरम ओइना अदुमक पांथोई तनौबी पारी मागी मिनुंगसी थौजाल तनतना मानेमगी नुंगसिना लोइना बिबा मतौदुना अवाट अपा लेता हराउ नुंगाइना पानखिरमी